ꯁꯤꯡ, ꯏꯆꯦ ꯏꯆꯜ ꯏꯃꯥ ꯄꯥꯕꯨꯡꯁꯤꯡ, ꯃꯌꯥꯝ ꯄꯨꯝꯅꯃꯛꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯏꯀꯥꯏ ꯈꯨꯝꯅꯖꯔꯤ꯫ ꯃꯌꯥꯝ, ꯉꯁꯤꯁꯦ ꯑꯩꯈꯣꯏꯒꯤ ꯐꯦꯂꯣꯁꯤꯞ ꯇꯧꯖꯕꯗꯣ ꯈꯔ ꯊꯦꯡꯈꯤꯕꯗꯒꯤ ꯁꯟꯗꯦ ꯅꯨꯃꯤꯠꯀꯤ ꯂꯥꯏꯚꯁꯦ ꯃꯇꯝ ꯆꯥꯅ ꯂꯥꯛꯄ ꯉꯝꯖꯈꯤꯗ꯭ꯔꯦ꯫ ꯃꯔꯝ ꯑꯗꯨꯅ ꯊꯦꯡꯉꯕꯁꯨ ꯉꯥꯏꯍꯥꯛꯇꯪ ꯑꯣꯏꯔꯕꯁꯨ ꯂꯥꯏꯚꯁꯦ ꯂꯥꯛꯆꯒꯦ ꯍꯥꯏꯗꯨꯅ ꯂꯥꯛꯆꯕꯅꯤ ꯃꯌꯥꯝ꯫ ꯃꯌꯥꯝꯗ ꯉꯁꯤ ꯀꯔꯤꯒꯨꯝꯕ ꯈꯔꯗꯪ ꯑꯩ ꯐꯣꯡꯗꯣꯛꯆꯒꯦ꯫ ꯃꯌꯥꯝ, ꯑꯩꯉꯣꯟꯗ ꯃꯤꯑꯣꯏ ꯀꯌꯥꯅ ꯐꯣꯟ ꯇꯧꯕꯤꯔꯛꯏ, ꯇꯧꯕꯤꯔꯒ ꯑꯩꯒꯤꯗꯃꯛꯇ ꯄ꯭ꯔꯦꯌꯔ ꯇꯧꯕꯤꯌꯨ ꯍꯥꯏꯅ ꯍꯥꯏꯕꯤꯔꯛꯏ ꯑꯃꯁꯨꯡ ꯑꯩꯅ ꯄ꯭ꯔꯦꯌꯔ ꯇꯧꯖꯩ꯫ ꯑꯗꯨꯒ ꯃꯌꯥꯝ, ꯍꯟꯗꯛ ꯈꯔꯅꯤꯁꯤꯗ ꯑꯩꯈꯣꯏꯒꯤ ꯅꯨꯄꯤ ꯀꯌꯥꯅ ꯐꯣꯟ ꯇꯧꯔꯒ ꯑꯩꯒꯤ ꯅꯨꯄꯥꯒꯤꯗꯃꯛꯇ ꯍꯥꯏꯖꯕꯤꯌꯨ ꯍꯥꯏꯗꯨꯅ ꯍꯥꯏꯔꯛꯏ꯫ ꯑꯗꯨꯒ ꯃꯔꯨꯑꯣꯏꯅ ꯍꯥꯏꯖꯕꯁꯦ, ꯑꯩꯒꯤ ꯅꯨꯄꯥꯅ ꯑꯩ ꯂꯩ ꯂꯩꯅ ꯑꯇꯣꯞꯄ ꯅꯨꯄꯤ ꯈꯪꯅꯩ, ꯑꯉꯥꯡ ꯂꯩ ꯂꯩꯅ ꯑꯇꯣꯞꯄ ꯅꯨꯄꯤ ꯀꯣꯏꯅꯩ ꯍꯥꯏꯕꯒꯤ ꯄ꯭ꯔꯦꯌꯔ ꯇꯧꯕꯤꯌꯨ ꯍꯥꯏꯗꯨꯅ ꯃꯌꯥꯝ ꯑꯩꯉꯣꯟꯗ ꯍꯥꯏꯕꯤꯔꯛꯏ꯫ ꯑꯗꯨꯒ ꯃꯇꯩ ꯃꯅꯥꯎꯒꯤ ꯃꯅꯨꯡꯗ, ꯃꯌꯥꯝ, ꯃꯇꯩ ꯃꯅꯥꯎ ꯍꯥꯏꯕꯁꯤ ꯀꯔꯤꯅꯣ? ꯃꯇꯩ ꯃꯅꯥꯎꯒꯤ ꯃꯅꯨꯡꯗ ꯑꯩꯈꯣꯏꯒꯤ ꯃꯇꯩ ꯃꯅꯥꯎꯒꯤ ꯅꯨꯡꯁꯤꯕꯁꯦ ꯐꯖꯅ ꯂꯩꯇꯕ, ꯑꯗꯨꯗꯒꯤꯗꯤ ꯃꯇꯩ ꯃꯅꯥꯎ ꯑꯣꯏꯔꯕ ꯃꯇꯨꯡꯗ ꯑꯟꯗꯔꯁꯇꯦꯟꯗꯤꯡ ꯂꯩꯇꯕ, ꯑꯗꯨꯒ ꯈ꯭ꯔꯤꯁꯇꯤꯌꯥꯟ ꯑꯣꯏꯔꯕ ꯃꯇꯨꯡꯗꯁꯨ ꯑꯁꯤꯒꯨꯝꯕ ꯀꯦꯁ ꯀꯌꯥꯁꯦ, ꯑꯁꯤꯒꯨꯝꯕ ꯀꯌꯥꯁꯦ ꯃꯌꯥꯝ ꯑꯩꯉꯣꯟꯗ, ꯑꯩ ꯍꯟꯗꯛ ꯈꯔꯅꯤꯁꯤꯒ ꯊꯦꯡꯅꯖꯕꯅꯤꯀꯣ꯫ ꯑꯩꯉꯣꯟꯗ ꯐꯣꯟ ꯇꯧꯕꯤꯔꯛꯄ ꯃꯇꯝꯗ ꯑꯩꯒꯤ ꯅꯨꯄꯥꯒꯤꯗꯃꯛꯇ ꯄ꯭ꯔꯦꯌꯔ ꯇꯧꯕꯤꯌꯨ, ꯃꯔꯝꯗꯤ ꯃꯥꯁꯦ ꯑꯇꯣꯞꯄ ꯅꯨꯄꯤ ꯀꯣꯏꯅꯩ, ꯑꯩ ꯂꯩ ꯂꯩꯅ꯫ ꯑꯉꯥꯡ ꯑꯅꯤ ꯂꯩꯔꯦ, ꯏꯆꯥ ꯑꯅꯤ ꯂꯩꯔꯦ, ꯑꯗꯨ ꯑꯣꯏꯔꯒꯁꯨ ꯑꯇꯣꯞꯄ ꯅꯨꯄꯤ ꯀꯣꯏꯅꯩ, ꯃꯥꯒꯤꯗꯃꯛꯇ ꯏꯁꯣꯔꯗ ꯍꯥꯏꯖꯕꯤꯌꯨ, ꯃꯥꯒꯤ ꯄꯨꯛꯅꯤꯡꯕꯨ ꯏꯁꯣꯔꯅ ꯊꯕꯛ ꯁꯨꯕꯤꯅꯕꯒꯤꯗꯃꯛꯇ ꯍꯥꯏꯗꯨꯅ ꯑꯩ ꯍꯥꯏꯖꯩ꯫ ꯃꯌꯥꯝ, ꯉꯁꯤ ꯉꯥꯏꯍꯥꯛꯇꯪ ꯂꯥꯏꯚꯁꯤꯒ ꯑꯩ ꯃꯇꯩ ꯃꯅꯥꯎꯒꯤ ꯃꯔꯤꯁꯦ ꯃꯌꯥꯝ, ꯄ꯭ꯔꯚꯨ ꯖꯤꯁꯨ ꯈ꯭ꯔꯤꯁꯇꯅ, ꯍꯣꯂꯤ ꯕꯥꯏꯕꯜꯅ ꯑꯩꯈꯣꯏꯗ ꯈꯪꯍꯟꯕꯤꯕ, ꯑꯩꯈꯣꯏꯗ ꯇꯥꯛꯊꯣꯛꯄꯤꯕꯁꯦ ꯃꯌꯥꯝ ꯑꯩꯈꯣꯏꯅ ꯈꯪꯗꯕ ꯌꯥꯗꯦ꯫ ꯑꯩꯈꯣꯏꯅ ꯈꯪꯗꯕꯃꯛ ꯌꯥꯗꯦ ꯃꯌꯥꯝ꯫ ꯃꯇꯩ ꯃꯅꯥꯎ ꯍꯥꯏꯕꯁꯦ ꯑꯩꯈꯣꯏꯒꯤ ꯏꯁꯣꯔꯅ ꯅꯨꯄꯥ ꯑꯃꯒ ꯅꯨꯄꯤ ꯑꯃꯒ ꯂꯨꯍꯣꯡꯗꯨꯅ, ꯂꯧꯅꯗꯨꯅ, ꯃꯌꯥꯝꯒꯤ ꯃꯃꯥꯡꯗ ꯂꯩꯃꯤꯟꯅꯗꯨꯅ, ꯃꯆꯥ ꯃꯁꯨ ꯄꯣꯛꯆꯗꯨꯅ, ꯙꯥꯔꯥ ꯁꯟꯗꯣꯛꯆꯗꯨꯅ ꯂꯩꯖꯕꯁꯦ ꯏꯁꯣꯔꯒꯤ ꯑꯅꯤꯡꯕꯅꯤ꯫ ꯑꯗꯨꯕꯨ ꯂꯨꯍꯣꯡꯗ꯭ꯔꯤꯉꯩꯒꯤ ꯃꯃꯥꯡꯗ, ꯑꯇꯣꯞꯄ, ꯂꯨꯍꯣꯡꯗ꯭ꯔꯤꯉꯩꯒꯤ ꯃꯃꯥꯡꯗ ꯁꯦꯛꯁꯨꯑꯦꯜꯒꯤ ꯔꯤꯂꯦꯁꯟ ꯊꯝꯕ ꯄ꯭ꯔꯚꯨ ꯖꯤꯁꯨꯅ ꯌꯥꯗꯦ꯫ ꯂꯨꯍꯣꯡꯂꯕ ꯃꯇꯨꯡꯗ ꯃꯥꯒꯤ ꯃꯇꯩ ꯃꯅꯥꯎ ꯅꯨꯄꯥ ꯑꯃꯁꯨꯡ ꯅꯨꯄꯤ ꯅꯠꯇꯅ ꯁꯦꯛꯁꯨꯑꯦꯜ ꯔꯤꯂꯦꯁꯟ ꯊꯝꯕ ꯄ꯭ꯔꯚꯨ ꯖꯤꯁꯨꯅ ꯌꯥꯗꯦ ꯃꯌꯥꯝ꯫ ꯄ꯭ꯔꯚꯨ ꯖꯤꯁꯨꯅ ꯌꯥꯗꯕ ꯃꯤꯟꯁ ꯃꯗꯨ ꯑꯁꯥꯎꯕꯅꯤ꯫ ꯑꯗꯨꯒ ꯑꯁꯤꯒꯤ ꯑꯩꯈꯣꯏꯒꯤ, ꯀꯔꯤ ꯍꯥꯏꯅꯤ, ꯑꯩꯈꯣꯏ ꯑꯣꯛꯇꯕ ꯑꯣꯛꯇꯕꯤ ꯍꯥꯏꯅ ꯍꯥꯏꯕꯁꯦ, ꯁꯦ ꯌꯤꯁꯨ ꯈ꯭ꯔꯤꯁꯇꯅ ꯈ꯭ꯋꯥꯏꯗꯒꯤ ꯍꯦꯟꯅ ꯍꯪꯒꯣꯏꯕ, ꯈ꯭ꯋꯥꯏꯗꯒꯤ ꯍꯦꯟꯅ ꯇꯨꯀꯠꯆꯕ ꯊꯕꯛ ꯑꯗꯨꯅꯤ꯫ ꯌꯤꯁꯨ ꯈ꯭ꯔꯤꯁꯇꯒꯤ ꯑꯁꯥꯎꯕꯅꯤ ꯃꯌꯥꯝ ꯀꯣ꯫ ꯃꯔꯝ ꯑꯗꯨꯅ ꯃꯇꯩ ꯃꯅꯥꯎ ꯍꯥꯏꯕꯁꯦ ꯑꯩꯈꯣꯏꯒꯤ ꯍꯛꯆꯥꯡ ꯑꯅꯤ ꯑꯣꯏꯖꯔꯒꯁꯨ, ꯍꯛꯆꯥꯡ ꯑꯅꯤꯅꯤꯀꯣ ꯃꯇꯩ ꯃꯅꯥꯎꯁꯦ꯫ ꯑꯗꯣ ꯂꯨꯍꯣꯡꯉꯕ ꯃꯇꯨꯡꯗꯒꯤꯗꯤ ꯃꯌꯥꯝ ꯑꯩꯈꯣꯏꯒꯤ ꯊꯋꯥꯏ ꯑꯅꯤ ꯑꯣꯏꯔꯦ, ꯑꯗꯨ ꯍꯛꯆꯥꯡꯗꯤ ꯑꯃꯈꯛꯇꯪ ꯑꯣꯏ ꯍꯥꯏꯕꯅꯤ꯫ ꯏꯁꯣꯔꯒꯤ ꯃꯤꯠꯌꯦꯡꯗ ꯍꯛꯆꯥꯡ ꯑꯃꯠꯇ ꯑꯣꯏꯅ ꯎꯏ ꯏꯁꯣꯔꯅ꯫ ꯃꯔꯝ ꯑꯗꯨꯅ ꯄ꯭ꯔꯚꯨ ꯖꯤꯁꯨ ꯈ꯭ꯔꯤꯁꯇꯕꯨ ꯊꯥꯖꯔꯕ ꯀꯅꯥꯒꯨꯝꯕ ꯏꯆꯤꯜ ꯏꯅꯥꯎꯁꯤꯡ ꯅꯠꯇ꯭ꯔꯒ ꯏꯆꯦ ꯏꯆꯜꯁꯤꯡꯅ ꯃꯥꯒꯤ ꯅꯨꯄꯥ ꯂꯩ ꯂꯩꯅ, ꯃꯥꯒꯤ ꯅꯨꯄꯤ ꯂꯩ ꯂꯩꯅ ꯑꯇꯣꯞꯄꯒ ꯀꯔꯤꯒꯨꯝꯕ ꯐꯠꯇꯕ ꯂꯥꯟꯅꯕꯒꯤ ꯊꯕꯛ ꯇꯧꯕ ꯇꯥꯔꯒꯗꯤ ꯆꯥꯟꯕꯤꯗꯨꯅ ꯃꯗꯨ ꯂꯦꯞꯄꯤꯌꯨ꯫ ꯃꯔꯝꯗꯤ ꯃꯗꯨ ꯄ꯭ꯔꯚꯨ ꯖꯤꯁꯨ ꯈ꯭ꯔꯤꯁꯇꯒꯤ ꯑꯁꯥꯎꯕꯅꯤ, ꯄ꯭ꯔꯚꯨ ꯖꯤꯁꯨ ꯈ꯭ꯔꯤꯁꯇꯒꯤ ꯌꯥꯅꯤꯡꯗꯕ ꯊꯕꯛꯅꯤ ꯃꯌꯥꯝ꯫ ꯈ꯭ꯋꯥꯏꯗꯒꯤ ꯍꯦꯟꯅ ꯏꯁꯣꯔꯅ ꯌꯥꯅꯤꯡꯗꯕ ꯊꯕꯛꯁꯤꯡꯒꯤ ꯃꯔꯛꯇ ꯑꯃꯅꯤ, ꯃꯗꯨꯗꯤ ꯑꯇꯣꯞꯄꯒ ꯂꯥꯟꯅꯕꯒꯤ ꯊꯕꯛ ꯇꯧꯕ꯫ ꯃꯌꯥꯝ, ꯑꯩꯈꯣꯏꯅ ꯕꯥꯏꯕꯜꯗ ꯃꯐꯝ ꯀꯌꯥꯗ ꯌꯥꯎꯏ, ꯃꯇꯩ ꯃꯅꯥꯎꯁꯦ ꯌꯥꯝꯅ ꯏꯝꯄꯣꯔꯇꯦꯟꯅꯤ ꯃꯌꯥꯝ ꯀꯣ꯫ ꯑꯗꯨꯒꯤ ꯃꯇꯥꯡꯗ ꯑꯩꯈꯣꯏꯅ ꯑꯦꯐꯤꯁꯥꯗ ꯎꯕ ꯐꯪꯉꯤ ꯃꯌꯥꯝ ꯀꯣ꯫ ꯑꯦꯐꯤꯁꯥꯒꯤ ꯄꯟꯗꯨꯞ 5ꯒꯤ ꯄꯗ 21ꯗꯒꯤꯅ 25ꯗ ꯃꯌꯥꯝ ꯑꯩꯈꯣꯏꯅ ꯈꯪꯉꯤ, ꯑꯩꯈꯣꯏꯅ ꯎꯕ ꯐꯪꯉꯤ꯫ ꯑꯩ ꯄꯥꯊꯣꯛꯆꯔꯛꯀꯦ ꯃꯌꯥꯝ꯫ ꯃꯇꯩ ꯃꯅꯥꯎꯒꯤ ꯃꯔꯤꯗꯣ ꯍꯦꯟꯅ ꯍꯦꯟꯅ ꯄ꯭ꯔꯚꯨ ꯖꯤꯁꯨꯅ ꯆꯦꯠꯍꯟꯕꯤꯕ ꯑꯣꯏꯁꯅꯨ꯫ ꯄ꯭ꯔꯚꯨ ꯖꯤꯁꯨ ꯈ꯭ꯔꯤꯁꯇꯅ ꯃꯇꯩ ꯃꯅꯥꯎꯁꯦ ꯄꯨꯜꯂꯒ ꯄ꯭ꯔꯚꯨ ꯖꯤꯁꯨꯕꯨ ꯊꯥꯒꯠꯆꯕꯁꯦ ꯌꯥꯝ ꯄꯥꯝꯖꯩ ꯃꯌꯥꯝ ꯀꯣ꯫ ꯑꯗꯨꯒ ꯃꯇꯩ ꯃꯅꯥꯎꯒꯤ ꯃꯔꯛꯇ ꯑꯟꯗꯔꯁꯇꯦꯟꯗꯤꯡ ꯂꯩꯍꯟꯗꯕ, ꯃꯇꯩ ꯃꯅꯥꯎ ꯑꯃꯒ ꯑꯃꯒ ꯁꯥꯎꯅꯍꯟꯕ, ꯑꯇꯣꯞꯄ ꯅꯨꯄꯥꯒ ꯑꯇꯣꯞꯄ ꯅꯨꯄꯤꯒ ꯂꯥꯟꯅꯕꯒꯤ ꯊꯕꯛ ꯇꯧꯍꯟꯕꯁꯦ ꯗꯤꯌꯥꯕꯣꯜ ꯍꯥꯏꯔꯤꯕ, ꯁꯩꯇꯥꯟ ꯍꯥꯏꯔꯤꯕ ꯃꯗꯨꯒꯤ ꯌꯥꯝꯅ ꯄꯥꯝꯕꯅꯤ ꯃꯌꯥꯝ꯫ ꯑꯩꯈꯣꯏ ꯄ꯭ꯔꯚꯨ ꯖꯤꯁꯨ ꯈ꯭ꯔꯤꯁꯇ ꯂꯥꯛꯄꯒꯤ ꯃꯇꯝ ꯅꯛꯁꯤꯜꯂꯛꯄꯁꯤꯗ ꯑꯩꯈꯣꯏ ꯂꯥꯟꯒꯤ ꯐꯤꯖꯦꯠ ꯁꯦꯠꯂꯨ ꯍꯥꯏꯅ ꯍꯥꯏꯕꯗꯣ, ꯂꯥꯟꯒꯤ ꯐꯤꯖꯦꯠ ꯍꯥꯏꯕꯗꯤ ꯃꯤ ꯈꯟꯅꯅꯕꯒꯤ, ꯃꯤꯉꯣꯟꯗ ꯍꯥꯠꯇꯣꯛꯅꯕꯒꯤ, ꯑꯗꯨꯗꯒꯤꯗꯤ ꯅꯣꯡꯃꯩ ꯀꯥꯞꯄꯛꯑꯒ ꯆꯪꯗꯅꯕꯒꯤ ꯂꯥꯟꯒꯤ ꯐꯤꯖꯦꯠ ꯑꯗꯨ ꯅꯠꯇꯦ꯫ ꯑꯩꯈꯣꯏꯒꯤ ꯄꯨꯟꯁꯤꯗ ꯍꯤꯔꯝ ꯀꯌꯥꯗ ꯏꯁꯣꯔꯒꯤ ꯑꯄꯥꯝꯕꯗ ꯆꯠꯇꯨꯅ ꯐꯠꯇꯕꯒꯤ ꯁꯩꯇꯥꯟꯒꯤ ꯄꯥꯡꯒꯜ ꯑꯗꯨ ꯉꯥꯛꯊꯣꯛꯆꯅꯕ ꯍꯣꯠꯅꯖꯒꯗꯧꯔꯤꯕꯅꯤ꯫ ꯑꯗꯨꯒ ꯕꯥꯏꯕꯜꯅ ꯊꯥꯖꯔꯨꯕ ꯑꯩꯈꯣꯏꯅ ꯂꯥꯟ ꯁꯣꯛꯅꯔꯤꯕꯁꯦ ꯏ ꯇꯣꯡ ꯄꯥꯟꯕ ꯃꯤꯑꯣꯏꯕꯒ ꯅꯠꯇꯦ꯫ ꯀꯣ ꯃꯌꯥꯝ, ꯏ ꯇꯣꯡ ꯄꯥꯟꯕ ꯃꯤꯑꯣꯏꯕꯒ ꯅꯠꯇꯦ, ꯃꯁꯤ ꯑꯃꯝꯕꯒꯤ ꯄꯥꯡꯒꯜ ꯑꯗꯨꯅꯤ꯫ ꯑꯗꯨꯕꯨ ꯍꯥꯏꯔꯤꯕ ꯄꯥꯡꯒꯜ ꯑꯗꯣ, ꯑꯃꯝꯕꯒꯤ ꯄꯥꯡꯒꯜ ꯑꯗꯣ ꯄ꯭ꯔꯚꯨ ꯖꯤꯁꯨ ꯈ꯭ꯔꯤꯁꯇꯅ ꯈꯣꯡꯈꯥꯗ ꯍꯧꯖꯤꯛ ꯂꯣꯏꯔꯦ, "It is finished" ꯍꯥꯏꯗꯨꯅ ꯈꯣꯡꯈꯥꯗ ꯊꯝꯈ꯭ꯔꯕꯅꯤ꯫ ꯍꯥꯏꯔꯤꯕ ꯑꯃꯝꯕꯒꯤ ꯄꯥꯡꯒꯜꯗꯒꯤ ꯑꯗꯣꯝꯗ ꯐꯠꯇꯕ ꯇꯧꯍꯜꯂꯤꯕ, ꯑꯗꯣꯝꯗ ꯑꯗꯣꯝꯒꯤ ꯅꯨꯄꯤꯕꯨ ꯐꯨꯍꯜꯂꯤꯕ, ꯑꯗꯣꯝꯒꯤ ꯅꯨꯄꯤꯅ ꯑꯗꯣꯝꯒꯤ ꯑꯅꯤꯡꯕ ꯆꯠꯂꯛꯇꯕ ꯄꯨꯝꯅꯃꯛꯇꯣ ꯐꯠꯇꯕꯒꯤ ꯄꯥꯡꯒꯜꯗꯣ ꯄ꯭ꯔꯚꯨ ꯖꯤꯁꯨꯅ ꯈꯣꯡꯈꯥꯗ ꯊꯝꯈ꯭ꯔꯕꯅꯤ꯫ ꯃꯌꯥꯝ ꯌꯦꯡꯕꯤꯌꯨ, ꯈ꯭ꯔꯤꯁꯇꯤꯌꯥꯟ ꯏꯃꯨꯡꯒꯤ ꯄꯊꯥꯞ, ꯄ꯭ꯔꯚꯨ ꯖꯤꯁꯨ ꯈ꯭ꯔꯤꯁꯇ, ꯍꯣꯂꯤ ꯕꯥꯏꯕꯜꯁꯦ ꯃꯌꯥꯝ ꯇꯠꯇꯅ ꯄꯥꯕꯤꯌꯨ꯫ ꯑꯗꯨꯒ ꯃꯌꯥꯝ ꯏꯁꯣꯔꯒꯤ ꯅꯨꯡꯁꯤꯕꯗꯣ ꯑꯩꯈꯣꯏ ꯏꯁꯣꯔꯗ ꯆꯦꯠꯅ ꯂꯩꯃꯤꯟꯅꯁꯤ꯫ ꯍꯧꯖꯤꯛꯁꯦ ꯐꯠꯇꯕ ꯅꯣꯡꯃ ꯅꯣꯡꯃꯒꯤ ꯍꯦꯟꯒꯠꯂꯛꯄ ꯃꯇꯝ, ꯋꯥꯔꯜꯗ ꯃꯐꯝ ꯄꯨꯝꯅꯃꯛꯇꯅꯤ ꯃꯌꯥꯝ ꯂꯥꯟꯒꯤ ꯄꯥꯎꯅꯤꯡꯈꯣꯜ, ꯂꯥꯟꯒꯤ ꯃꯤꯁꯤ ꯃꯤꯅꯥ, ꯃꯤꯍꯥꯠ ꯃꯤꯅꯩꯁꯦ ꯇꯠꯇꯅ ꯇꯥꯔꯛꯂꯤꯕꯁꯦ, ꯑꯁꯤꯒ ꯑꯩꯈꯣꯏ ꯏꯁꯣꯔꯒꯤ ꯋꯥꯍꯩꯗ ꯆꯦꯠꯅ ꯂꯩꯖꯕ ꯃꯊꯧ ꯇꯥꯔꯦ꯫ ꯅꯨꯄꯤꯁꯥ, ꯏꯕꯨꯡꯉꯣꯒꯤ ꯃꯈꯥ ꯄꯣꯟꯕꯒꯨꯝꯅ ꯅꯈꯣꯏ ꯅꯈꯣꯏꯒꯤ ꯅꯄꯨꯔꯣꯏꯕꯒꯤ ꯃꯈꯥ ꯄꯣꯜꯂꯨ ꯍꯥꯏꯕ, ꯅꯨꯄꯤꯗ ꯍꯥꯏꯕꯅꯤ꯫ ꯅꯨꯄꯤꯁꯥ, ꯏꯕꯨꯡꯉꯣꯒꯤ, ꯄ꯭ꯔꯚꯨ ꯖꯤꯁꯨꯒꯤ ꯃꯈꯥ ꯄꯣꯟꯅ ꯂꯩꯕꯒꯨꯝꯅ ꯅꯈꯣꯏ ꯅꯈꯣꯏꯒꯤ ꯅꯄꯨꯔꯣꯏꯕꯗꯨꯒꯤ ꯃꯈꯥ ꯄꯣꯜꯂꯨ꯫ ꯃꯔꯝꯗꯤ ꯈ꯭ꯔꯤꯁꯇꯅꯁꯨ ꯁꯤꯡꯂꯨꯞꯀꯤ ꯃꯀꯣꯛ ꯑꯣꯏꯕꯒꯨꯝꯅ ꯃꯄꯨꯔꯣꯏꯕꯅ ꯅꯨꯄꯤꯒꯤ ꯃꯀꯣꯛꯅꯤ꯫ ꯄ꯭ꯔꯚꯨ ꯖꯤꯁꯨ ꯈ꯭ꯔꯤꯁꯇꯅ ꯑꯩꯈꯣꯏꯒꯤ ꯁꯤꯡꯂꯨꯞꯀꯤ ꯃꯀꯣꯛ ꯑꯣꯏꯕꯒꯨꯝꯅ ꯅꯨꯄꯥꯗꯨꯅ ꯀꯩꯅꯣꯒꯤ, ꯑꯩꯈꯣꯏꯒꯤ ꯌꯨꯝ ꯑꯃꯒꯤ ꯃꯀꯣꯛꯅꯤꯀꯣ꯫ ꯑꯗꯨꯒꯨꯝꯅ ꯃꯄꯨꯔꯣꯏꯕꯅ ꯅꯨꯄꯤꯗꯨꯒꯤ ꯃꯀꯣꯛꯅꯦꯕꯀꯣ꯫ ꯅꯨꯄꯤꯗꯣ, ꯃꯥꯒꯤ ꯃꯄꯨꯔꯣꯏꯕꯗꯨꯅ ꯅꯨꯄꯤꯗꯨꯒꯤ ꯃꯀꯣꯛꯅꯤ, ꯃꯌꯥꯝ꯫ ꯑꯗꯨꯒ ꯃꯍꯥꯛꯇꯤ ꯍꯛꯆꯥꯡꯒꯤ ꯀꯟꯕꯤꯕ ꯃꯄꯨꯅꯤ꯫ ꯍꯥꯏꯔꯤꯕ ꯃꯄꯨꯔꯣꯏꯕꯗꯣ ꯑꯗꯨꯗꯤ ꯍꯛꯆꯥꯡꯒꯤ ꯀꯟꯕꯤꯕ ꯃꯄꯨꯅꯤ꯫ ꯑꯗꯨꯒ ꯄ꯭ꯔꯚꯨ ꯖꯤꯁꯨ ꯈ꯭ꯔꯤꯁꯇꯗꯤ ꯊꯋꯥꯏ ꯑꯃꯁꯨꯡ ꯍꯛꯆꯥꯡ ꯑꯅꯤꯃꯛꯄꯨ ꯀꯟꯕꯤꯕ ꯃꯄꯨꯅꯤ ꯍꯥꯏꯕꯁꯤ ꯏꯁꯣꯔꯅ ꯇꯥꯛꯂꯤꯕꯅꯤ꯫ ꯃꯔꯝ ꯑꯗꯨꯅ ꯁꯤꯡꯂꯨꯞꯅ ꯈ꯭ꯔꯤꯁꯇꯒꯤ ꯃꯈꯥ ꯄꯣꯟꯕꯒꯨꯝꯅ ꯅꯨꯄꯤꯁꯤꯡꯅꯁꯨ ꯃꯔꯝ ꯄꯨꯝꯅꯃꯛꯇ ꯃꯈꯣꯏꯒꯤ ꯃꯄꯨꯔꯣꯏꯕꯒꯤ ꯃꯈꯥ ꯄꯣꯟꯁꯅꯨ꯫ ꯃꯄꯨꯔꯣꯏꯕꯒꯤ ꯃꯈꯥ ꯄꯣꯟꯅ ꯂꯩꯕ, ꯅꯨꯄꯤꯅ ꯃꯄꯨꯔꯣꯏꯕꯒꯤ ꯃꯈꯥꯗ ꯂꯩꯕ, ꯃꯄꯨꯔꯣꯏꯕꯕꯨ ꯀꯤꯅ, ꯅꯨꯡꯁꯤꯅ, ꯏꯀꯥꯏ ꯈꯨꯝꯅꯅ ꯂꯩꯕꯁꯦ ꯄ꯭ꯔꯚꯨ ꯖꯤꯁꯨꯒꯤ ꯑꯄꯥꯝꯕꯅꯤ꯫ ꯃꯇꯩ ꯃꯅꯥꯎ ꯁꯤꯒꯤ ꯃꯔꯤꯁꯤ ꯌꯥꯝꯅ ꯂꯨꯕꯅꯤꯀꯣ ꯃꯌꯥꯝ꯫ ꯃꯇꯩ ꯃꯅꯥꯎꯒꯤ ꯃꯔꯛꯇ ꯑꯟꯗꯔꯁ꯭ꯇꯦꯟꯗꯤꯡ ꯌꯥꯎꯔꯛꯇꯕ ꯇꯥꯔꯒꯗꯤ ꯌꯨꯝ ꯀꯥꯏꯕꯅꯤ, ꯑꯗꯨꯒ ꯑꯉꯥꯡꯁꯤꯡꯁꯨ ꯃꯤ ꯑꯣꯏꯅꯕ ꯁꯦꯝꯕ ꯉꯝꯃꯣꯏ꯫ ꯃꯔꯝ ꯑꯗꯨꯅ ꯃꯇꯩ ꯃꯅꯥꯎꯒꯤ ꯃꯔꯛꯇ ꯑꯟꯗꯔꯁ꯭ꯇꯦꯟꯗꯤꯡ ꯌꯥꯝꯅ ꯂꯩꯃꯤꯟꯅꯕꯒꯤ ꯃꯊꯧ ꯇꯥꯏ꯫ ꯃꯄꯨꯔꯣꯏꯕꯅ, ꯑꯗꯨꯒ ꯃꯄꯨꯔꯣꯏꯕꯗ, ꯅꯨꯄꯤꯗ ꯍꯥꯏꯔꯦ ꯄ꯭ꯔꯚꯨ ꯖꯤꯁꯨꯅ, "ꯅꯄꯨꯔꯣꯏꯕꯒꯤ ꯃꯈꯥ ꯄꯣꯜꯂꯨ꯫ ꯖꯤꯁꯨ ꯈ꯭ꯔꯤꯁꯇꯅꯁꯨ ꯁꯤꯡꯂꯨꯞꯀꯤ ꯃꯀꯣꯛ ꯑꯣꯏꯕꯒꯨꯝꯅ, ꯅꯄꯨꯔꯣꯏꯕꯗꯨꯅ ꯅꯨꯄꯤꯒꯤ ꯃꯀꯣꯛꯅꯤ" ꯍꯥꯏꯗꯨꯅ ꯍꯥꯏꯕꯤꯔꯦ꯫ ꯃꯗꯨꯒꯤ ꯃꯇꯨꯡꯗ ꯃꯄꯨꯔꯣꯏꯕꯗ ꯑꯃꯨꯛ ꯍꯥꯏꯔꯦ, ꯅꯨꯄꯥꯗ ꯑꯃꯨꯛꯀꯣ, "ꯃꯄꯨꯔꯣꯏꯕꯁꯥ, ꯈ꯭ꯔꯤꯁꯇꯅꯁꯨ ꯁꯤꯡꯂꯨꯞꯄꯨ ꯅꯨꯡꯁꯤꯗꯨꯅ ꯃꯍꯥꯛ ꯃꯁꯥꯕꯨ ꯃꯍꯥꯛꯀꯤꯗꯃꯛ ꯄꯤꯊꯣꯛꯈꯤꯕꯒꯨꯝꯅ ꯅꯈꯣꯏꯒꯤ ꯅꯨꯄꯤꯕꯨꯁꯨ ꯅꯨꯡꯁꯤꯌꯨ" ꯍꯥꯏꯕ꯫ ꯖꯤꯁꯨ ꯈ꯭ꯔꯤꯁꯇꯅ ꯃꯤꯑꯣꯏꯕꯒꯤꯗꯃꯛꯇ ꯀ꯭ꯔꯣꯁꯇ ꯈꯥꯡꯕꯤꯕꯗꯣ, ꯑꯗꯨꯒꯨꯝꯅꯅꯦ, ꯅꯈꯣꯏꯅ, ꯅꯄꯨꯔꯣꯏꯕꯁꯥ, ꯅꯈꯣꯏꯅ ꯅꯈꯣꯏꯒꯤ ꯅꯨꯄꯤꯕꯨ ꯅꯨꯡꯁꯤꯕꯤꯌꯨ, ꯅꯨꯡꯁꯤꯕꯤꯌꯨ ꯍꯥꯏꯕꯀꯣ꯫ ꯃꯌꯥꯝ, ꯅꯨꯡꯁꯤꯕꯗ ꯑꯈꯥꯕ ꯌꯥꯎꯔꯣꯏ, ꯐꯨꯕ ꯅꯩꯕ, ꯑꯣꯠꯄ ꯅꯩꯕ, ꯊꯃꯣꯏ ꯅꯥꯍꯟꯕ ꯌꯥꯎꯔꯣꯏ ꯃꯌꯥꯝ ꯀꯣ꯫ ꯍꯣꯏ, ꯂꯩꯃꯤꯟꯅꯔꯒꯗꯤ ꯑꯗꯨꯝ ꯋꯥꯍꯩ ꯈꯔ ꯍꯦꯟꯅꯕ, ꯑꯗꯨꯝ ꯑꯁꯥꯎꯕꯁꯨ ꯂꯥꯛꯏ꯫ ꯑꯗꯨꯕꯨ ꯍꯥꯏꯔꯤꯕ ꯑꯩꯈꯣꯏꯒꯤ ꯀꯣꯛꯄꯤꯕ ꯉꯝꯗꯕ, ꯈꯝꯍꯟꯕ, ꯑꯗꯨꯗꯒꯤꯗꯤ ꯃꯇꯩ ꯃꯅꯥꯎ ꯂꯩ ꯂꯩꯅ ꯑꯇꯣꯞꯄꯒ ꯂꯥꯟꯅꯕꯒꯤ ꯊꯕꯛ ꯇꯧꯕꯁꯦ ꯏꯁꯣꯔꯒꯤ ꯌꯥꯝꯅ ꯑꯁꯥꯎꯕ ꯊꯕꯛꯅꯤ ꯃꯌꯥꯝ꯫ ꯃꯔꯝ ꯑꯗꯨꯅ ꯑꯩꯉꯣꯟꯗ ꯐꯣꯟ ꯇꯧꯕꯤꯔꯛꯄꯗꯣ, ꯑꯩꯒꯤ ꯏꯄꯨꯔꯣꯏꯕꯒꯤꯗꯃꯛꯇ ꯍꯥꯏꯖꯕꯤꯌꯨ, ꯅꯨꯄꯤ ꯑꯩ ꯂꯩ ꯂꯩꯅ ꯑꯇꯣꯞꯄ ꯅꯨꯄꯤꯒ ꯀꯣꯏꯅꯩ ꯈꯣꯠꯅꯩ ꯍꯥꯏꯕꯗꯣ ꯃꯌꯥꯝ, ꯑꯗꯨꯒꯤꯗꯣ ꯌꯥꯝꯅ ꯐꯠꯇꯕ, ꯏꯁꯣꯔꯅ ꯄꯥꯝꯗꯕ ꯊꯕꯛꯅꯤ꯫ ꯃꯔꯝ ꯑꯗꯨꯅ ꯃꯗꯨ ꯇꯣꯛꯄꯤꯌꯨ, ꯅꯠꯇ꯭ꯔꯒꯗꯤ ꯏꯁꯣꯔꯒꯤ ꯑꯁꯥꯎꯕꯁꯦ ꯂꯥꯛꯀꯅꯤ ꯃꯌꯥꯝ꯫ ꯑꯗꯨꯒꯤꯗꯤ ꯐꯠꯇꯕꯅꯤ꯫ ꯂꯥꯟꯅꯕꯒꯤ ꯊꯕꯛ ꯇꯧꯕꯁꯦ ꯏꯁꯣꯔꯅ ꯈ꯭ꯋꯥꯏꯗꯒꯤ ꯌꯥꯗꯦ꯫ ꯑꯗꯨꯒꯤ ꯃꯍꯨꯠꯇ ꯑꯩꯒꯤ ꯅꯨꯄꯤꯁꯦ, ꯑꯩꯒꯤ ꯏꯄꯨꯔꯣꯏꯕꯁꯦ ꯏꯁꯣꯔꯅ ꯄꯤꯕꯤꯔꯕꯅꯤꯀꯣ, ꯑꯩꯒꯤꯗꯃꯛꯇ ꯃꯇꯦꯡ ꯑꯣꯏꯅꯕ ꯊꯥꯕꯤꯔꯛꯂꯕꯅꯤ ꯍꯥꯏꯅ ꯅꯨꯡꯁꯤꯅ ꯂꯩꯃꯤꯟꯅꯧ ꯃꯌꯥꯝ꯫ ꯀꯔꯤꯒꯨꯝꯕ ꯑꯗꯣꯝ ꯑꯃꯅ ꯑꯃꯕꯨ ꯈꯝꯍꯟꯅꯕ ꯊꯥꯖꯗꯕ ꯑꯣꯏꯕ ꯇꯥꯔꯒꯗꯤ, ꯄ꯭ꯔꯚꯨ ꯖꯤꯁꯨ ꯈ꯭ꯔꯤꯁꯇꯗ ꯃꯈꯨꯠ ꯄꯥꯏꯅꯔꯒ ꯑꯃꯨꯛꯇꯪ ꯄ꯭ꯔꯦꯌꯔ ꯇꯧꯕꯤꯌꯨ꯫ ꯏꯄꯥ, ꯑꯩꯈꯣꯏꯒꯤ ꯊꯥꯖꯕꯁꯦ ꯏꯄꯥꯅ ꯀꯟꯈꯠꯍꯟꯕꯤꯌꯨ꯫ ꯑꯗꯨꯒ ꯏꯄꯥ ꯂꯩ, ꯏꯄꯥꯗꯤ ꯄꯨꯝꯅꯃꯛ ꯎꯕꯅꯤ꯫ ꯑꯩꯅ ꯐꯠꯇꯕ ꯇꯧꯔꯒ ꯑꯩꯅ ꯐꯪꯒꯗꯕꯅꯤ꯫ ꯃꯔꯝ ꯑꯗꯨꯅ ꯏꯄꯥ, ꯅꯪꯅ ꯊꯥꯖꯕ ꯍꯦꯟꯒꯠꯍꯟꯕꯤꯌꯨ꯫ ꯑꯩ ꯏꯄꯥꯒꯤ ꯃꯤꯡꯗ ꯑꯩꯈꯣꯏꯅ ꯍꯥꯏꯖꯔꯤ꯫ ꯑꯁꯤꯗꯒꯤꯗꯤ ꯑꯩꯅ ꯇꯧꯕꯁꯨ ꯑꯩꯒꯤ ꯅꯨꯄꯤꯅ ꯎꯔꯝꯗ꯭ꯔꯒꯁꯨ, ꯑꯩꯒꯤ ꯅꯨꯄꯥꯅ ꯎꯔꯝꯗ꯭ꯔꯒꯁꯨ, ꯏꯄꯥ ꯅꯪꯅ ꯎꯕꯅꯤꯅ, ꯏꯄꯥ ꯉꯁꯤꯗꯒꯤꯗꯤ ꯇꯧꯖꯔꯔꯣꯏ, ꯅꯠꯇ꯭ꯔꯒꯁꯨ ꯑꯩꯈꯣꯏ ꯉꯁꯤꯗꯒꯤꯗꯤ ꯑꯃꯅ ꯑꯃꯗ ꯈꯝꯍꯟꯖꯔꯔꯣꯏ ꯍꯥꯏꯕꯒꯤ ꯌꯥꯝ ꯅꯨꯡꯁꯤꯕꯗꯣ ꯃꯌꯥꯝ ꯍꯥꯏꯗꯣꯛꯄꯤꯌꯨ ꯄ꯭ꯔꯚꯨ ꯖꯤꯁꯨ ꯈ꯭ꯔꯤꯁꯇꯗ꯫ ꯑꯗꯨꯒ ꯑꯗꯣꯝꯒꯤ ꯅꯨꯄꯤꯕꯨ ꯌꯥꯝ ꯅꯨꯡꯁꯤꯕꯤꯌꯨ, ꯑꯗꯣꯝꯒꯤ ꯅꯨꯄꯥꯕꯨ, ꯑꯗꯣꯝꯒꯤ ꯏꯄꯨꯔꯣꯏꯕꯗꯣ ꯌꯥꯝ ꯂꯨ ꯇꯧꯕꯤꯌꯨ ꯃꯌꯥꯝ ꯀꯣ꯫ ꯃꯗꯨ ꯏꯁꯣꯔꯒꯤ ꯑꯅꯤꯡꯕꯅꯤ ꯃꯌꯥꯝ꯫ ꯀꯃꯦꯟ ꯈꯔ ꯂꯥꯛꯑꯦ ꯃꯌꯥꯝ, ꯀꯃꯦꯟꯁꯦ ꯄꯥꯊꯣꯛꯆꯒꯦ꯫ ꯔꯥꯖꯀꯨꯃꯥꯔ ꯁ꯭ꯔꯤꯅꯤꯕꯥꯁ, "ꯏꯄꯥ, ꯔꯤꯀ꯭ꯋꯦꯁ ꯄ꯭ꯔꯦꯌꯔ ꯑꯝꯇ ꯍꯥꯏꯖꯒꯦ꯫ ꯑꯩꯒꯤ ꯁ꯭ꯀꯨꯜꯒꯤ ꯁ꯭ꯀꯣꯂꯔꯁꯤꯞꯀꯤ ꯊꯥꯖꯤꯟꯈꯤꯕ ꯑꯗꯨ ꯆꯪꯅꯔꯦ, ꯑꯩꯒꯤꯁꯨ ꯆꯪꯈ꯭ꯔꯦ, ꯑꯗꯨꯕꯨ ꯕꯦꯡꯛꯇ ꯑꯥꯙꯥꯔꯒ ꯂꯤꯡꯛ ꯂꯩꯅꯔꯝꯗꯕꯅ ꯂꯥꯛꯇ꯭ꯔꯤ꯫ ꯑꯩꯅ ꯁꯦꯝꯖꯔꯤ, ꯂꯤꯡꯛ ꯏꯄꯥꯗ ꯍꯥꯏꯖꯕꯤꯌꯨ꯫" ꯍꯣꯏ, ꯍꯣꯏ, ꯕ꯭ꯔꯗꯔ, ꯑꯩ ꯁꯣꯏꯗꯅ ꯍꯥꯏꯖꯒꯦ꯫ ꯑꯗꯣꯝꯒꯤ ꯁ꯭ꯀꯣꯂꯔꯁꯤꯞꯀꯤ ꯄꯩꯁꯥ ꯆꯪꯉꯛꯄꯗꯣ, ꯑꯥꯙꯥꯔꯒꯤ ꯂꯤꯡꯛ ꯇꯧꯕ ꯌꯥꯗꯕꯗꯣ, ꯄ꯭ꯔꯚꯨ ꯖꯤꯁꯨ ꯈ꯭ꯔꯤꯁꯇꯒꯤ ꯅꯨꯡꯁꯤꯕꯤꯕꯒꯤ ꯃꯄꯥꯜꯅ ꯊꯧꯖꯥꯜꯗꯒꯤ ꯑꯗꯣꯝꯒꯤ ꯌꯥꯝ ꯌꯥꯡꯅ ꯌꯥꯗꯨꯅ ꯑꯗꯣꯝꯗ ꯑꯗꯣꯝꯒꯤ ꯐꯪꯐꯝ ꯊꯣꯛꯄꯗꯣ ꯏꯁꯣꯔꯅ ꯐꯪꯍꯟꯕꯤꯕ ꯑꯣꯏꯁꯅꯨ꯫ ꯑꯗꯣꯝꯒꯤꯗꯃꯛꯇ ꯏꯁꯣꯔꯗ ꯍꯥꯏꯖꯔꯤ, ꯕ꯭ꯔꯗꯔ꯫ ꯑꯗꯨꯒ ꯔꯣꯁꯅꯤ ꯃꯔꯤꯡꯃꯩ, "Praise the Lord, sister, praise the Lord." ꯑꯗꯨꯒ ꯏꯕꯨꯡꯉꯣ ꯃꯩꯇꯩ, ꯏꯕꯨꯡꯉꯣ ꯃꯩꯇꯩꯀꯣ, ꯋꯥꯊꯤ ꯍꯥꯏꯕꯅꯤ ꯃꯥꯁꯦ꯫ ꯋꯥꯊꯤ ꯍꯥꯏꯖꯔꯝꯃꯤ, ꯕ꯭ꯔꯗꯔ, ꯑꯩꯁꯨ ꯃꯇꯝ ꯑꯃꯗ ꯈꯪꯗ꯭ꯔꯤꯉꯩ ꯃꯇꯝꯗꯀꯣ꯫ ꯑꯗꯨꯕꯨ ꯑꯆꯨꯝꯕꯁꯦ ꯍꯣꯂꯤ ꯕꯥꯏꯕꯜ ꯑꯣꯏꯔꯝꯃꯦ, ꯑꯆꯨꯝꯕꯁꯦ ꯖꯤꯁꯨ ꯑꯣꯏꯔꯝꯃꯦ꯫ ꯑꯗꯨꯅ ꯄ꯭ꯔꯚꯨ ꯖꯤꯁꯨ ꯈ꯭ꯔꯤꯁꯇꯅ ꯊꯧꯅꯥ ꯐꯅ ꯍꯥꯏ, "I am the way, the truth and the life." ꯂꯝꯕꯤꯗꯣ, ꯑꯆꯨꯝꯕꯗꯣ, ꯍꯤꯡꯕꯗꯣ ꯑꯩꯅꯤ, ꯑꯩꯒꯤ ꯃꯄꯥꯜꯅ ꯅꯠꯇꯅ ꯃꯤ ꯀꯅꯥꯅꯁꯨ ꯏꯕꯨꯡꯉꯣꯒꯤ ꯃꯐꯝꯗ, ꯍꯥꯏꯕꯗꯤ ꯏꯁꯣꯔꯒꯤ ꯃꯐꯝꯗ, ꯁꯔꯒꯗ ꯊꯨꯡꯗꯦ ꯍꯥꯏꯕꯗꯣꯀꯣ꯫ ꯄꯥꯁꯇꯔ ꯐꯨꯔꯝꯕ ꯃꯤꯁꯛꯅꯤ ꯃꯁꯤ, ꯏꯁꯣꯔꯒꯤ ꯋꯥꯍꯩ ꯍꯥꯏꯖꯔꯤꯕꯁꯦ꯫ ꯍꯦꯔꯣ ꯀꯨꯝꯃꯝꯃꯒ, ꯗꯥꯟꯁ ꯁꯥꯔꯝꯃꯒ, ꯑꯣꯜ ꯑꯁꯥꯝ ꯗꯥꯟꯁ ꯀꯝꯄꯤꯇꯤꯁꯟꯗ ꯐꯥꯔꯁ ꯄ꯭ꯔꯥꯏꯖ ꯇꯥꯔꯝꯃꯕ ꯃꯤꯅꯤ꯫ ꯑꯗꯨꯕꯨ ꯄꯨꯝꯅꯃꯛ ꯊꯥꯗꯣꯛꯈ꯭ꯔꯒ ꯄ꯭ꯔꯚꯨ ꯖꯤꯁꯨꯁꯦ ꯑꯍꯤꯡꯕ ꯂꯤꯚꯤꯡ ꯒꯣꯗꯅꯤ꯫ ꯃꯥꯗꯤ ꯑꯩꯈꯣꯏꯕꯨ ꯅꯨꯡꯁꯤꯇ ꯍꯥꯏꯕꯤꯕꯀꯣ꯫ ꯇꯥꯏꯕꯪ ꯄꯥꯟꯕꯗ ꯋꯥꯊꯤ ꯃꯌꯥꯝ ꯑꯃ ꯂꯩ, ꯑꯗꯨꯕꯨ ꯄ꯭ꯔꯚꯨ ꯖꯤꯁꯨꯗꯤ ꯋꯥꯊꯤ ꯅꯠꯇꯦ, ꯃꯥꯗꯤ ꯔꯤꯌꯦꯜꯅꯤ꯫ ꯑꯣꯏꯔꯝꯕ, ꯑꯣꯏꯔꯤꯕ ꯑꯃꯁꯨꯡ ꯂꯥꯛꯀꯗꯕ ꯏꯉꯝ ꯉꯝꯕ ꯃꯄꯨꯅꯤ꯫ ꯕ꯭ꯔꯗꯔ, ꯕ꯭ꯔꯗꯔꯒꯤ ꯃꯊꯛꯇ ꯏꯁꯣꯔꯅ ꯊꯧꯖꯥꯜ ꯍꯩꯊꯕꯤꯕ ꯑꯣꯏꯁꯅꯨ꯫ ꯕ꯭ꯔꯗꯔ, ꯑꯗꯣꯝꯒꯤꯗꯃꯛꯇꯁꯨ ꯄ꯭ꯔꯚꯨ ꯖꯤꯁꯨꯅ ꯁꯤꯈꯤꯕꯅꯤ, ꯍꯤꯡꯒꯠꯈꯤꯕꯅꯤ꯫ ꯑꯗꯣꯝꯕꯨ ꯌꯥꯝ ꯅꯨꯡꯁꯤ꯫ ꯊꯥꯒꯠꯆꯔꯤ꯫ ꯃꯊꯪꯗ ꯔꯥꯖꯀꯨꯃꯥꯔ ꯁ꯭ꯔꯤꯅꯤꯕꯥꯁ, thank you ꯏꯄꯥ, thank you ꯏꯄꯥ꯫ ꯑꯗꯨꯒ ꯒꯤꯗꯤꯌꯣꯟ ꯀꯥꯃꯩ, praise the Lord, praise the Lord, brother. ꯑꯗꯨꯒ ꯃꯌꯥꯝ, ꯃꯇꯩ ꯃꯅꯥꯎꯒꯤ ꯃꯇꯥꯡꯗꯀꯣ, ꯑꯃꯈꯛꯇꯪꯒ ꯄꯥꯊꯣꯛꯆꯔꯒꯦ꯫ ꯍꯤꯕ꯭ꯔꯨꯗꯒꯤ ꯐꯣꯡꯗꯣꯛꯆꯔꯛꯀꯦ ꯃꯌꯥꯝ꯫ ꯍꯤꯕ꯭ꯔꯨꯒꯤ ꯆꯦꯞꯇꯔ 13ꯒꯤ, ꯄꯟꯗꯨꯞ 13ꯒꯤ ꯄꯗ 4ꯗ, 4 ꯑꯃꯁꯨꯡ 5ꯁꯦ ꯑꯩ ꯄꯥꯊꯣꯛꯆꯔꯛꯀꯦ꯫ ꯍꯤꯕ꯭ꯔꯨꯒꯤ ꯆꯦꯞꯇꯔ 13ꯒꯤ, ꯄꯟꯗꯨꯞ 13ꯒꯤ ꯄꯗ 4 ꯑꯃꯁꯨꯡ 5꯫ ꯂꯨꯍꯣꯡꯕ ꯍꯥꯏꯕꯁꯤ ꯃꯔꯝ ꯄꯨꯝꯅꯃꯛꯇ ꯏꯀꯥꯏ ꯈꯨꯝꯅꯅꯤꯡꯉꯥꯏꯅꯤ, ꯑꯗꯨꯒ ꯐꯃꯨꯡ ꯃꯥꯡꯊꯣꯛꯇꯁꯅꯨ, ꯑꯗꯨꯕꯨ ꯅꯨꯄꯥ ꯅꯨꯄꯤ ꯂꯥꯟꯅꯕꯁꯤꯡ ꯑꯃꯁꯨꯡ ꯃꯤꯇꯨ ꯃꯤꯋꯥ ꯂꯥꯟꯅꯕꯁꯤꯡꯕꯨ ꯏꯁꯣꯔꯅ ꯋꯥꯌꯦꯟꯒꯅꯤ ꯍꯥꯏꯕ꯫ ꯃꯌꯥꯝ, ꯁꯤꯒꯤ ꯃꯇꯥꯡꯁꯤꯗ ꯃꯨꯟꯅ ꯑꯗꯨꯝ ꯈꯪꯕꯤꯌꯨ꯫ ꯃꯁꯤꯗ ꯏꯁꯣꯔꯅ ꯇꯥꯛꯄꯤꯔꯤꯕꯁꯤ, ꯑꯗꯣꯝ ꯏꯁꯣꯔꯒꯤ ꯋꯥꯍꯩꯁꯦ ꯃꯨꯟꯅ ꯇꯥꯕꯤꯌꯨ, ꯃꯨꯟꯅ ꯈꯪꯕꯤꯌꯨ꯫ ꯂꯨꯍꯣꯡꯕ ꯍꯥꯏꯕꯁꯤ, ꯃꯌꯥꯝ, ꯂꯨꯍꯣꯡꯕ ꯍꯥꯏꯕꯁꯦ ꯃꯔꯝ ꯄꯨꯝꯅꯃꯛꯇ ꯏꯀꯥꯏ ꯈꯨꯝꯅꯅꯤꯡꯉꯥꯏꯅꯤ꯫ ꯆꯨꯝꯃꯤꯀꯣ ꯃꯌꯥꯝ? ꯂꯨꯍꯣꯡꯕ ꯍꯥꯏꯕꯁꯦ, ꯆꯦꯟꯕ ꯍꯥꯏꯕꯁꯤꯗꯤ ꯏꯀꯥꯏ ꯈꯨꯝꯅꯅꯤꯡꯉꯥꯏ ꯑꯣꯏꯗꯦꯕ, ꯅꯠꯇ꯭ꯔꯥ? ꯆꯦꯜꯂꯒ ꯂꯨꯍꯣꯡꯕ ꯍꯥꯏꯕꯗꯤ ꯃꯌꯥꯝꯅ ꯌꯥꯗꯕꯗ ꯅꯨꯄꯥ ꯅꯨꯄꯤ ꯈꯪꯅꯔꯒ ꯆꯦꯟꯕꯅꯤꯀꯣ꯫ ꯑꯗꯨꯕꯨ ꯂꯨꯍꯣꯡꯕ ꯍꯥꯏꯕꯁꯤꯗꯤ ꯅꯨꯄꯥ ꯅꯨꯄꯤ ꯈꯛꯇ ꯅꯠꯇꯦ, ꯃꯃꯥꯁꯨ ꯃꯄꯥꯁꯨ ꯃꯔꯤ ꯃꯇꯥ ꯄꯨꯝꯅꯃꯛ ꯂꯣꯏꯅ ꯌꯥꯅꯔꯒ ꯃꯌꯥꯝ ꯄꯨꯡꯖꯥꯎ ꯊꯤꯜꯂꯒ ꯂꯨꯍꯣꯡꯕꯅꯤꯀꯣ꯫ ꯑꯗꯨ ꯂꯨꯍꯣꯡꯕ ꯍꯥꯏꯕꯁꯦ ꯃꯔꯝ ꯄꯨꯝꯅꯃꯛꯇ ꯏꯀꯥꯏ ꯈꯨꯝꯅꯅꯤꯡꯉꯥꯏꯅꯤ, ꯑꯗꯨꯕꯨ ꯐꯃꯨꯡ ꯃꯥꯡꯊꯣꯛꯇꯁꯅꯨ ꯍꯥꯏꯔꯤ ꯃꯌꯥꯝ꯫ ꯑꯗꯣꯝꯁꯨ ꯌꯦꯡꯕꯤꯌꯨ, ꯕꯥꯏꯕꯜ ꯂꯩꯕꯤꯕ ꯇꯥꯔꯒꯗꯤ, ꯅꯠꯇ꯭ꯔꯒ ꯑꯗꯣꯝ ꯕꯥꯏꯕꯜ ꯂꯩꯇꯕ ꯇꯥꯔꯒꯁꯨ ꯍꯤꯕ꯭ꯔꯨꯒꯤ ꯑꯗꯣꯝ ꯒꯨꯒꯜꯗ ꯇꯥꯏꯞ ꯇꯧꯕꯤꯌꯨ, ꯍꯤꯕ꯭ꯔꯨ ꯆꯦꯞꯇꯔ 13 ꯚꯔꯁ 4 ꯑꯃꯁꯨꯡ 5꯫ ꯐꯃꯨꯡ ꯃꯥꯡꯊꯣꯛꯇꯁꯅꯨ ꯍꯥꯏ꯫ ꯂꯨꯍꯣꯡꯕꯗꯤ ꯃꯔꯝ ꯄꯨꯝꯅꯃꯛꯇ ꯏꯀꯥꯏ ꯈꯨꯝꯅꯅꯤꯡꯉꯥꯏꯅꯤ, ꯑꯗꯨꯕꯨ ꯐꯃꯨꯡ ꯃꯥꯡꯊꯣꯛꯇꯁꯅꯨ꯫ ꯂꯨꯍꯣꯡꯉꯕ ꯃꯇꯨꯡꯗꯗꯤ ꯐꯃꯨꯡ ꯃꯥꯡꯗ꯭ꯔꯦ, ꯑꯗꯨꯕꯨ ꯂꯨꯍꯣꯡꯗ꯭ꯔꯤꯉꯩꯒꯤ ꯃꯃꯥꯡꯗ ꯅꯠꯇ꯭ꯔꯒꯁꯨ ꯂꯨꯍꯣꯡꯉꯕ ꯃꯇꯨꯡꯗ ꯑꯇꯣꯞꯄꯒ, ꯃꯇꯩ ꯃꯅꯥꯎ ꯅꯠꯇꯕ ꯑꯇꯣꯞꯄ ꯅꯨꯄꯥ, ꯑꯇꯣꯞꯄ ꯅꯨꯄꯤ ꯂꯨꯍꯣꯡꯗ꯭ꯔꯤꯉꯩꯗꯁꯨ ꯑꯇꯣꯞꯄ ꯅꯨꯄꯥ ꯅꯨꯄꯤꯒꯤ ꯃꯔꯤ ꯊꯝꯅꯕꯁꯦ, ꯑꯁꯦ ꯃꯥꯡꯕ ꯀꯧꯏ꯫ ꯐꯃꯨꯡ ꯃꯥꯡꯊꯣꯛꯇꯁꯅꯨ ꯍꯥꯏꯕ ꯃꯌꯥꯝ ꯀꯣ꯫ ꯑꯗꯨꯕꯨ ꯅꯨꯄꯥ ꯅꯨꯄꯤ ꯂꯥꯟꯅꯕꯁꯤꯡ ꯑꯃꯁꯨꯡ ꯃꯤꯇꯨ ꯃꯤꯋꯥ ꯂꯥꯟꯅꯕꯁꯤꯡꯕꯨ ꯏꯁꯣꯔꯅ ꯋꯥꯌꯦꯟꯒꯅꯤ꯫ ꯅꯨꯄꯥ ꯅꯨꯄꯤ ꯂꯥꯟꯅꯕ ꯑꯃ ꯂꯩꯔꯦ ꯍꯥꯏꯕꯁꯤꯅ ꯂꯨꯍꯣꯡꯗ꯭ꯔꯤꯉꯩꯗ ꯂꯥꯟꯅꯕꯒꯤ ꯊꯕꯛ ꯇꯧꯕ, ꯁꯤ ꯅꯨꯄꯥ ꯅꯨꯄꯤ ꯂꯥꯟꯅꯕ ꯀꯧꯏ꯫ ꯑꯗꯨꯒ ꯂꯨꯍꯣꯡꯉꯕ ꯃꯇꯨꯡꯗ ꯃꯇꯩ ꯃꯅꯥꯎ ꯅꯠꯇꯕꯗ ꯑꯇꯣꯞꯄ ꯅꯨꯄꯥꯒ ꯑꯇꯣꯞꯄ ꯅꯨꯄꯤꯒ ꯂꯥꯟꯅꯕꯒꯤ ꯊꯕꯛ ꯇꯧꯕꯁꯤꯅ ꯃꯤꯇꯨ ꯃꯤꯋꯥ ꯂꯥꯟꯅꯕ ꯀꯧꯏ ꯃꯌꯥꯝ ꯀꯣ꯫ ꯍꯥꯏꯔꯤꯕ ꯊꯕꯛꯁꯦ ꯍꯧꯖꯤꯛ ꯌꯥꯝꯅ ꯇꯣꯏꯈꯠꯂꯛꯄ, ꯌꯥꯝ ꯇꯣꯏꯅ ꯇꯧꯈꯠꯂꯛꯄꯁꯦ ꯑꯩꯅ ꯇꯥꯖꯩ, ꯁꯣꯁꯤꯌꯦꯜ ꯃꯤꯗꯤꯌꯥꯗꯁꯨ ꯎꯖꯩ꯫ ꯃꯔꯝ ꯑꯗꯨꯅ ꯆꯥꯟꯕꯤꯗꯨꯅ ꯑꯗꯣꯝꯅ ꯇꯧꯕꯤꯕ ꯇꯥꯔꯒꯗꯤ ꯃꯗꯨ ꯊꯥꯗꯣꯛꯄꯤꯌꯨ꯫ ꯃꯗꯨ ꯑꯥꯏꯟꯅꯁꯨ ꯌꯥꯗꯕꯅꯤ, ꯙꯔꯃꯅ ꯌꯥꯗ꯭ꯔꯒꯗꯤ ꯑꯥꯏꯟꯅꯁꯨ ꯌꯥꯗꯦ, ꯄ꯭ꯔꯚꯨ ꯖꯤꯁꯨꯅꯁꯨ ꯌꯥꯗꯦ꯫ ꯃꯔꯝ ꯑꯗꯨꯅ ꯌꯥꯗꯕ ꯊꯕꯛ ꯑꯗꯨꯝ ꯇꯧꯕ ꯇꯥꯔꯒꯗꯤ ꯏꯁꯣꯔꯅ ꯋꯥꯌꯦꯟ ꯂꯥꯛꯀꯅꯤꯀꯣ ꯃꯌꯥꯝ꯫ ꯃꯔꯝ ꯑꯗꯨꯅ ꯏꯁꯣꯔꯒꯤ ꯋꯥꯌꯦꯟꯗꯒꯤ ꯍꯤꯡꯅꯕꯒꯤꯗꯃꯛꯇ ꯑꯩꯒꯤ ꯏꯔꯥꯜ, ꯑꯩꯒꯤ ꯑꯁꯣꯏꯕꯁꯦ ꯍꯥꯟꯅ ꯀꯣꯛꯊꯣꯛꯆꯕ ꯈꯪꯗꯨꯅ ꯃꯌꯥꯝ ꯀꯣ, ꯈꯪꯗꯨꯅ ꯑꯩꯒꯤ ꯏꯔꯥꯜꯁꯦ ꯈꯪꯗꯨꯅ ꯍꯥꯏꯗꯣꯛꯆꯕ, ꯄ꯭ꯔꯚꯨꯗ ꯆꯪꯖꯕ ꯑꯁꯤ ꯌꯥꯝꯅ ꯃꯊꯧ ꯇꯥꯔꯦ ꯃꯌꯥꯝ꯫ ꯑꯗꯨꯒ ꯃꯌꯥꯝ, ꯅꯨꯄꯤꯒꯤ ꯃꯇꯥꯡꯁꯤꯒ ꯑꯩ ꯈꯔꯗꯪ ꯍꯥꯏꯖꯔꯛꯀꯦꯕ꯫ ꯃꯌꯥꯝ, ꯉꯁꯤꯁꯦ ꯄꯨꯡ 5ꯗꯒꯤ ꯐꯦꯂꯣꯁꯤꯞ ꯇꯧꯕꯁꯦ ꯌꯥꯝ ꯊꯦꯡꯅ ꯇꯧꯈ꯭ꯔꯦ꯫ ꯐꯦꯂꯣꯁꯤꯞꯁꯦꯀꯣ, ꯏꯁꯣꯔꯕꯨ ꯊꯥꯒꯠꯆꯕꯒꯤ ꯐꯣꯟꯗ ꯀꯟꯐꯔꯦꯟꯁ ꯄꯥꯜꯂꯒ ꯇꯧꯖꯕꯅꯤ꯫ ꯑꯗꯨꯅ ꯑꯩꯁꯨ ꯗꯨꯀꯥꯟꯁꯤꯒ ꯃꯆꯥ ꯑꯃ ꯐꯝꯖꯕꯅꯤ, ꯇꯥꯏꯝ ꯄꯥꯁꯀꯤ ꯃꯑꯣꯡꯗ ꯐꯝꯕꯅꯤ ꯃꯌꯥꯝ꯫ ꯗꯨꯀꯥꯟꯁꯦ ꯃꯦꯟ ꯕꯤꯖꯤꯅꯦꯁ ꯅꯠꯇꯦ, ꯑꯩꯒꯤ ꯕꯤꯖꯤꯅꯦꯁꯀꯤ ꯋꯥꯈꯜ ꯀꯌꯥ ꯑꯃꯁꯨ ꯄ꯭ꯂꯥꯅꯤꯡ ꯇꯧꯔꯤ꯫ ꯑꯗꯨꯅ ꯋꯥꯗꯤ ꯋꯥꯔꯕꯅꯤ ꯃꯌꯥꯝ ꯉꯁꯤꯁꯦ꯫ ꯐꯣꯟ ꯇꯧꯔꯛꯄꯁꯦ ꯑꯩꯉꯣꯟꯗ ꯐꯣꯟꯁꯦ ꯌꯥꯝ ꯂꯥꯛꯑꯦ, ꯐꯣꯟꯁꯦ ꯐꯖꯅ ꯂꯥꯛꯑꯦ꯫ ꯆꯤꯡꯃꯤꯁꯤꯡ, ꯑꯩꯈꯣꯏꯒꯤ ꯇꯥꯡꯈꯨꯜꯒꯤ ꯏꯆꯤꯜ ꯏꯅꯥꯎꯁꯤꯡ, ꯃꯔꯤꯡ ꯏꯆꯤꯜ ꯏꯅꯥꯎꯁꯤꯡ, ꯀꯕꯨꯏ ꯏꯆꯤꯜ ꯏꯅꯥꯎꯁꯤꯡ, ꯑꯗꯨꯗꯒꯤꯗꯤ ꯑꯩꯈꯣꯏꯒꯤ ꯅꯦꯄꯥꯂꯤ ꯏꯆꯤꯜ ꯏꯅꯥꯎꯁꯤꯡ, ꯑꯗꯨꯗꯒꯤꯗꯤ ꯆꯤꯔꯨ ꯏꯆꯤꯜ ꯏꯅꯥꯎꯁꯤꯡ ꯀꯌꯥ ꯑꯃ ꯐꯣꯟ ꯇꯧꯕꯤꯔꯛꯏ, "ꯑꯣꯖꯥꯁꯤꯡ ꯄ꯭ꯔꯦꯌꯔ ꯇꯧꯕꯤꯌꯨ" ꯍꯥꯏꯗꯨꯅ꯫ ꯑꯗꯨꯅ ꯐꯣꯟꯁꯦ ꯑꯗꯨꯝ ꯋꯥꯔꯤ ꯁꯥꯟꯅꯅ ꯂꯩꯔꯁꯨ ꯃꯌꯥꯝ ꯍꯛꯆꯥꯡꯁꯦ ꯄꯨꯔꯥ ꯇꯥꯌꯔꯗ ꯑꯣꯏꯔꯤ꯫ ꯗꯨꯀꯥꯟꯁꯨ ꯑꯃꯨꯛ ꯐꯝꯕꯅꯤꯅ ꯈꯤꯇꯪ, ꯑꯗꯨꯕꯨ ꯃꯌꯥꯝꯗ ꯂꯥꯏꯚꯁꯦ ꯑꯝꯇꯪ ꯂꯥꯛꯆꯒꯦ ꯍꯥꯏꯗꯨꯅ ꯂꯥꯛꯆꯕꯅꯤ꯫ ꯔꯥꯖꯀꯨꯃꯥꯔ ꯁ꯭ꯔꯤꯅꯤꯕꯥꯁ ꯕ꯭ꯔꯗꯔ ꯑꯁꯤꯅ ꯑꯃꯨꯛꯀ ꯑꯃꯨꯛ, "ꯑꯩꯒꯤ ꯏꯃꯨꯡꯕꯨꯁꯨ ꯍꯥꯏꯖꯕꯤꯌꯨ ꯏꯄꯥ, ꯑꯩ ꯏꯁꯥꯒꯤ ꯅꯣꯡꯃ ꯑꯩꯒꯤ ꯇꯦꯁꯇꯤꯃꯣꯅꯤ ꯄꯤꯖꯒꯦ꯫ ꯑꯣꯖꯥꯒꯤ ꯅꯝꯕꯔ ꯂꯩꯇꯦ, ꯃꯇꯝ ꯃꯇꯝ ꯆꯥꯔꯕ ꯀꯥꯟꯗ ꯏꯄꯥꯅ ꯄꯤꯅꯕꯤꯔꯛꯁꯅꯨ꯫ ꯑꯩꯒꯤ ꯏꯄꯥꯅ ꯌꯥꯗꯦ, ꯄꯤꯅꯕꯤꯔꯛꯁꯅꯨ꯫ ꯑꯩꯒꯤ ꯏꯃꯥꯅ ꯌꯥꯗꯦ꯫ ꯑꯗꯨꯕꯨ ꯑꯩꯒꯤ ꯑꯅꯧꯕꯁꯦ, ꯑꯩꯒꯤ ꯏꯅꯥꯎꯄꯥꯁꯦ ꯂꯩꯀꯥ ꯁꯪꯗꯦ, ꯃꯔꯣꯏ ꯁꯨꯗꯦ ꯍꯥꯏꯕ꯫ ꯑꯩꯒꯤ ꯏꯃꯥꯅ ꯌꯥꯗꯦ, ꯑꯗꯨꯕꯨ ꯑꯩꯒꯤ ꯏꯅꯥꯎꯄꯥꯁꯦ ꯂꯩꯈꯥ ꯁꯦꯡꯗꯦ꯫ ꯏꯁꯣꯔꯅ ꯑꯗꯣꯝꯒꯤ ꯏꯃꯨꯡ ꯃꯅꯨꯡꯕꯨꯁꯨ, ꯔꯥꯖꯀꯨꯃꯥꯔ ꯁ꯭ꯔꯤꯅꯤꯕꯥꯁ ꯕ꯭ꯔꯗꯔ, ꯁꯣꯛꯄꯤꯕ ꯑꯣꯏꯁꯅꯨ꯫ ꯑꯗꯨꯒ ꯑꯗꯣꯝꯒꯤ ꯏꯅꯥꯎꯅꯨꯄꯥꯒꯤ ꯃꯇꯥꯡꯗ ꯍꯥꯏꯔꯛꯄꯗꯨꯁꯨ ꯑꯗꯣꯝꯒꯤ ꯐꯦꯃꯤꯂꯤꯒꯤ ꯃꯦꯝꯕꯔ ꯄꯨꯝꯅꯃꯛꯄꯨ ꯏꯁꯣꯔꯅ ꯁꯣꯛꯄꯤꯕ ꯑꯣꯏꯁꯅꯨ ꯍꯥꯏꯅ ꯍꯥꯏꯖꯒꯦ꯫ ꯑꯗꯨꯒ ꯑꯆꯨꯝ ꯒꯥꯡꯃꯩ ꯑꯣꯖꯥꯕꯨ ꯏꯁꯣꯔꯅ ꯃꯇꯝ ꯈꯨꯗꯤꯡꯗ ꯂꯣꯏꯅꯕꯤꯕ ꯑꯣꯏꯁꯅꯨ꯫ ꯊꯥꯒꯠꯆꯔꯤ꯫ ꯕ꯭ꯔꯗꯔ ꯑꯣꯖꯥ, ꯑꯗꯣꯝꯕꯨꯁꯨ ꯏꯁꯣꯔꯅ ꯃꯇꯝ ꯆꯨꯞꯄꯗ ꯂꯣꯏꯅꯕꯤꯕ ꯑꯣꯏꯁꯅꯨ꯫ ꯑꯗꯨꯒ ꯑꯁꯤꯒꯤ ꯒꯥꯡꯃꯩ ꯑꯣꯖꯥꯒꯤ ꯀꯃꯦꯟꯠꯁꯤꯒꯤ ꯃꯇꯥꯡꯗ ꯋꯥꯔꯤ ꯑꯃꯇꯪ ꯊꯝꯖꯒꯦꯀꯣ꯫ ꯃꯌꯥꯝ, ꯄ꯭ꯔꯚꯨ ꯖꯤꯁꯨ ꯈ꯭ꯔꯤꯁꯇꯁꯦ, ꯃꯥꯒꯤ ꯅꯨꯡꯁꯤꯕꯁꯦ ꯑꯉꯛꯄꯅꯤ꯫ ꯃꯥꯒꯤ ꯅꯨꯡꯁꯤꯕꯁꯦ ꯑꯉꯛꯄꯅꯤ, ꯑꯃꯁꯨꯡ ꯊꯥꯖꯔꯕ, ꯈ꯭ꯔꯤꯁꯇꯗ ꯊꯥꯖꯈ꯭ꯔꯕ ꯑꯩꯈꯣꯏꯁꯦ ꯏꯆꯤꯜ ꯏꯅꯥꯎꯅꯤ ꯍꯥꯏ꯫ ꯏꯆꯤꯜ ꯏꯅꯥꯎꯁꯤꯗ ꯇꯥꯏꯕꯪ ꯄꯥꯟꯕꯒꯤ ꯑꯃ ꯂꯩ, ꯁꯔꯒꯒꯤ ꯏꯆꯤꯜ ꯏꯅꯥꯎ ꯑꯃ ꯂꯩ, ꯏꯆꯦ ꯏꯆꯜ ꯑꯃ ꯂꯩ꯫ ꯔꯤꯂꯦꯁꯟꯁꯦ, ꯃꯔꯤꯁꯦ, ꯑꯩꯈꯣꯏ ꯇꯣꯉꯥꯟ ꯇꯣꯉꯥꯟꯕ ꯖꯥꯠ ꯑꯣꯏꯖꯕ ꯇꯥꯔꯒꯁꯨ, ꯁꯦ ꯖꯤꯁꯨ ꯈ꯭ꯔꯤꯁꯇꯗ ꯂꯩꯖꯔꯕꯁꯤꯡꯅ, ꯇꯁꯦꯡꯅ ꯊꯥꯖꯕꯁꯤꯡꯅ ꯈꯪꯒꯅꯤꯀꯣ꯫ ꯊꯃꯣꯏꯗꯒꯤ ꯅꯨꯡꯁꯤꯕ ꯑꯃꯈꯛ ꯊꯣꯛꯂꯛꯄꯅꯦꯕ꯫ ꯑꯦꯅꯤ ꯖꯥꯠ ꯑꯣꯏꯁꯅꯨ, ꯑꯗꯨꯕꯨ ꯖꯤꯁꯨ ꯈ꯭ꯔꯤꯁꯇ ꯌꯥꯎꯕꯒꯤ ꯃꯔꯝꯅꯀꯣ꯫ ꯃꯔꯝꯗꯤ ꯖꯤꯁꯨ ꯈ꯭ꯔꯤꯁꯇꯅꯁꯨ ꯁꯔꯒꯗ ꯑꯩꯈꯣꯏ ꯅꯣꯡꯃꯗꯤ ꯄꯨꯟꯅ ꯊꯝꯕꯤꯒꯗꯧꯕꯅꯤꯀꯣ ꯍꯥꯏꯅ ꯈꯪꯖꯕ ꯃꯇꯝꯗ ꯌꯥꯝ ꯅꯨꯡꯁꯤꯖꯩ꯫ ꯃꯅꯤꯄꯨꯔꯗ ꯂꯩꯕꯤꯔꯤꯕ ꯑꯩꯈꯣꯏꯒꯤ ꯏꯆꯤꯜ ꯏꯅꯥꯎꯁꯤꯡ, ꯑꯩꯗꯤ ꯃꯅꯤꯄꯨꯔꯁꯦ ꯑꯃ ꯂꯥꯛꯆꯗ꯭ꯔꯤ ꯃꯌꯥꯝ꯫ ꯃꯃꯥꯡꯗ ꯀ꯭ꯂꯥꯁ 6, 7, 8 ꯇꯝꯃꯛꯄ ꯃꯇꯝꯗ ꯃꯅꯤꯄꯨꯔ ꯆꯠꯀꯦ ꯍꯥꯏꯅ ꯍꯣꯠꯅꯖꯔꯝꯕꯅꯤ꯫ ꯑꯗꯣ ꯃꯇꯝꯗꯨꯒ ꯃꯅꯤꯄꯨꯔꯁꯦ ꯈꯔ ꯏꯔꯥꯡ ꯀꯜꯂꯦ꯫ ꯑꯗꯣ ꯑꯗꯨꯗꯒꯤꯗꯤ ꯑꯗꯨ ꯆꯦꯛ ꯇꯧꯏ, ꯑꯗꯨ ꯆꯦꯛ ꯇꯧꯏ ꯀ ꯍꯥꯏꯕꯗꯨꯗ ꯑꯗꯨꯝ ꯆꯠꯈꯤꯗ꯭ꯔꯦ꯫ ꯑꯗꯨꯕꯨ ꯁꯣꯏꯗꯅ ꯏꯁꯣꯔꯅ ꯅꯣꯡꯃꯗꯤ ꯊꯥꯔꯛꯀꯅꯤ꯫ ꯏꯔꯝꯗꯝ ꯃꯅꯤꯄꯨꯔꯗ ꯂꯥꯛꯆꯗꯨꯅ ꯊꯥꯖꯔꯕꯁꯤꯡꯒ ꯄꯨꯜꯂꯒ ꯏꯁꯣꯔꯕꯨ ꯊꯥꯒꯠꯆꯕꯒꯤ ꯃꯇꯝ ꯄꯤꯔꯛꯀꯅꯤ꯫ ꯃꯔꯝ ꯑꯗꯨꯅ ꯃꯅꯤꯄꯨꯔꯗ ꯂꯩꯕꯤꯔꯤꯕꯁꯤꯡ, ꯃꯔꯨꯑꯣꯏꯅ ꯄ꯭ꯔꯚꯨ ꯖꯤꯁꯨ ꯈ꯭ꯔꯤꯁꯇꯕꯨ ꯂꯧꯁꯤꯟꯖꯔꯕ ꯏꯆꯤꯜ ꯏꯅꯥꯎ, ꯏꯆꯦ ꯏꯆꯜꯁꯤꯡ, ꯄꯨꯟꯅ ꯑꯩꯈꯣꯏ ꯑꯃꯠꯇ ꯑꯣꯏꯅ ꯂꯩꯃꯤꯟꯅꯁꯤ꯫ ꯅꯥꯒꯥ ꯏꯆꯤꯜ ꯏꯅꯥꯎꯁꯤꯡ, ꯃꯔꯤꯡ ꯏꯆꯤꯜ ꯏꯅꯥꯎꯁꯤꯡ, ꯇꯥꯡꯈꯨꯜ ꯏꯆꯤꯜ ꯏꯅꯥꯎꯁꯤꯡ, ꯑꯗꯨꯗꯒꯤꯗꯤ ꯑꯩꯈꯣꯏꯒꯤ ꯏꯆꯤꯜ ꯏꯅꯥꯎ ꯄꯨꯝꯅꯃꯛ ꯑꯩꯗꯤ ꯐꯖꯅ ꯂꯣꯏꯅ ꯈꯪꯖꯗꯦ꯫ ꯑꯩꯈꯣꯏ ꯄꯨꯟꯅ ꯑꯃꯠꯇ ꯑꯣꯏꯅ ꯂꯩꯃꯤꯟꯅꯁꯤ꯫ ꯊꯥꯖꯔꯕꯁꯤꯡ ꯑꯃꯠꯇ ꯑꯣꯏꯗꯨꯅ ꯊꯥꯖꯗ꯭ꯔꯤꯕꯁꯤꯡꯒꯤꯗꯃꯛꯇ ꯄꯨꯜꯂꯒ ꯄ꯭ꯔꯦꯌꯔ ꯇꯧꯕꯁꯦ ꯌꯥꯝꯅ ꯃꯔꯨꯅꯤ ꯃꯌꯥꯝꯀꯣ꯫ ꯑꯗꯨꯒ ꯂꯃꯟ ꯈꯨꯝꯕꯁꯦ ꯄ꯭ꯔꯚꯨ ꯖꯤꯁꯨꯒꯤꯅꯤ ꯃꯌꯥꯝ, ꯏꯁꯣꯔꯒꯤꯅꯤ ꯂꯃꯟ ꯈꯨꯝꯕꯁꯦ꯫ ꯑꯩꯉꯣꯟꯗ, ꯑꯩꯅ ꯄꯥꯁꯇꯔ ꯐꯨꯔꯨꯔꯒ ꯄꯥꯁꯇꯔꯅ ꯑꯩꯉꯣꯟꯗ ꯂꯃꯟ ꯈꯨꯝꯃꯛꯇꯦ, ꯏꯁꯣꯔꯅ ꯈꯨꯝꯃꯛꯏ꯫ ꯉꯥꯡꯖꯔꯤꯕ ꯑꯩꯁꯦ꯫ ꯄꯥꯁꯇꯔꯅ ꯑꯩꯉꯣꯟꯗ ꯂꯃꯟ ꯈꯨꯝꯃꯝꯕ ꯇꯥꯔꯒꯗꯤ ꯑꯩꯉꯣꯟꯗ ꯃꯥꯏ ꯊꯨꯒꯥꯏꯔꯝꯕ ꯌꯥꯏ, ꯅꯠꯇ꯭ꯔꯒꯁꯨ ꯐꯨꯅꯔꯝꯕ ꯌꯥꯏ, ꯀꯦꯁ ꯇꯧꯅꯔꯝꯕ ꯌꯥꯏ꯫ ꯑꯗꯨꯕꯨ ꯏꯁꯣꯔꯅ ꯑꯩꯉꯣꯟꯗ ꯄꯥꯁꯇꯔꯗꯨꯒꯤ ꯆꯩꯅꯥꯗꯣ ꯏꯁꯣꯔꯅ ꯑꯩꯉꯣꯟꯗ ꯐꯥꯎꯍꯟꯕꯤꯔꯛꯄ ꯃꯇꯝꯗꯗꯤ ꯃꯌꯥꯝ ꯂꯦꯞꯄ ꯉꯝꯈꯤꯗꯦ, ꯌꯦꯡꯕ ꯉꯝꯈꯤꯗꯦ, ꯆꯠꯄ ꯉꯝꯈꯤꯗꯦ꯫ ꯑꯗꯨꯕꯨ ꯖꯤꯁꯨ ꯈ꯭ꯋꯥꯏꯗꯒꯤ ꯑꯐꯕ ꯏꯁꯣꯔꯅꯤ, ꯑꯩꯕꯨ ꯍꯥꯠꯇꯣꯛꯄꯤꯗꯦ꯫ ꯃꯥꯒꯤ ꯊꯧꯒꯜꯒꯤ ꯑꯣꯏꯅ ꯁꯤꯖꯤꯟꯅꯕꯤ꯫ ꯃꯇꯧ ꯑꯗꯨꯒꯨꯝꯅꯁꯨ ꯑꯄꯣꯁꯇꯜ ꯄꯣꯜꯒꯤ ꯋꯥꯔꯤꯁꯨ ꯑꯩꯅ ꯑꯗꯨꯝ ꯇꯥꯖꯕ ꯃꯇꯝꯗ ꯑꯩꯒꯤ ꯄꯨꯟꯁꯤꯗ ꯊꯣꯛꯈꯤꯕꯗꯣ ꯈꯪꯖꯕꯗ ꯃꯌꯥꯝ ꯏꯁꯣꯔꯕꯨ ꯌꯥꯝ ꯊꯥꯒꯠꯆꯩ꯫ ꯍꯥꯠꯇꯣꯛꯇꯦꯀꯣ, ꯄ꯭ꯔꯚꯨ ꯖꯤꯁꯨ ꯃꯤ ꯍꯥꯠꯇꯣꯛꯄ ꯂꯥꯛꯄ ꯅꯠꯇꯦ ꯃꯌꯥꯝ꯫ ꯃꯥ ꯑꯣꯏꯅ ꯁꯤꯕꯅꯤ ꯑꯗꯨꯒ ꯍꯤꯡꯒꯠꯈꯤꯕꯁꯦ꯫ ꯃꯥ ꯙꯔꯃ ꯅꯠꯇꯦ꯫ Christianity is not a religion. ꯃꯥꯗꯤ ꯏꯁꯣꯔꯒ ꯑꯩꯈꯣꯏꯒꯒꯤ ꯃꯔꯤ ꯁꯝꯅꯍꯟꯕ ꯂꯥꯛꯄꯅꯤ꯫ ꯑꯩꯈꯣꯏꯅ ꯇꯧꯈꯤꯕ ꯐꯠꯇꯕ ꯑꯗꯨ ꯃꯥꯅ ꯀꯣꯛꯊꯣꯛꯄꯤꯕ ꯂꯥꯛꯄꯅꯤ꯫ ꯐꯠꯇꯕꯒꯤ ꯃꯔꯝꯅ ꯁꯤꯔꯒꯗꯤ ꯊꯋꯥꯏꯁꯤ ꯅꯣꯔꯣꯛꯇ ꯆꯠꯂꯅꯤ ꯍꯥꯏꯗꯨꯅ ꯁꯤꯗ꯭ꯔꯤꯉꯩꯗ ꯑꯩꯈꯣꯏꯒꯤ ꯄꯥꯞ ꯀꯣꯛꯄꯤꯕ ꯂꯥꯛꯄꯅꯤ ꯊꯥꯖꯔꯕꯁꯤꯡꯒꯤꯗꯃꯛꯇ꯫ ꯃꯥꯅ ꯃꯔꯝ ꯑꯗꯨꯅ ꯃꯥꯅ ꯁꯤꯗꯨꯅ ꯐꯨꯝꯗꯨꯅ ꯍꯤꯡꯒꯠꯈ꯭ꯔꯦ꯫ Praise the Lord. ꯑꯗꯨꯒ ꯔꯥꯖꯀꯨꯃꯥꯔ ꯁ꯭ꯔꯤꯅꯤꯕꯥꯁ, ꯍꯥꯏꯖꯕꯤꯌꯨ, ꯏꯅꯥꯎꯄꯥ ꯁꯨꯖꯀꯥꯟꯇꯒꯤꯁꯨ ꯑꯃꯗꯤ ꯑꯩꯒꯤ ꯏꯃꯨꯡꯒꯤꯁꯨ ꯑꯔꯥꯟ ꯈꯨꯕꯝꯗ, ꯀꯩꯕ? ꯂꯥꯏ ꯃꯨꯔꯇꯤꯗ ꯈꯨꯔꯨꯝꯃꯤꯕꯁꯦ ꯑꯝꯇꯗꯤ ꯏꯄꯥ ꯏꯁꯣꯔꯅ ꯁꯣꯛꯄꯤꯗꯨꯅ ꯑꯝꯇꯗꯤ ꯀꯟꯕꯤꯌꯨ ꯏꯄꯥ꯫ ꯕ꯭ꯔꯗꯔ, ꯄ꯭ꯔꯚꯨ ꯖꯤꯁꯨ ꯈ꯭ꯔꯤꯁꯇꯗ ꯍꯥꯏꯖꯕꯤꯌꯨ, ꯊꯥꯖꯕꯤꯌꯨ꯫ ꯄ꯭ꯔꯚꯨ ꯖꯤꯁꯨ ꯈ꯭ꯔꯤꯁꯇ ꯃꯍꯥꯛꯇꯤ ꯑꯩꯈꯣꯏꯕꯨ ꯌꯥꯝ ꯅꯨꯡꯁꯤꯕ, ꯑꯩꯈꯣꯏꯒꯤ ꯊꯃꯣꯏꯕꯨ ꯌꯦꯡꯗꯨꯅ ꯂꯩꯕ꯫ ꯄ꯭ꯔꯚꯨ ꯖꯤꯁꯨꯅ ꯃꯁꯛ ꯌꯦꯡꯗꯦ, ꯗ꯭ꯔꯦꯁ ꯌꯦꯡꯗꯦ, ꯊꯃꯣꯏꯁꯦ ꯌꯦꯡꯉꯤꯀꯣ꯫ ꯃꯥꯅ ꯌꯥꯝ ꯅꯨꯡꯁꯤ꯫ ꯑꯗꯣꯝꯒꯤ ꯐꯦꯃꯤꯂꯤꯕꯨꯁꯨ ꯀꯟꯕꯤꯕ ꯑꯣꯏꯁꯅꯨ, ꯑꯗꯣꯝꯒꯤ ꯏꯃꯨꯡ ꯃꯅꯨꯡꯕꯨꯁꯨ ꯀꯟꯕꯤꯕ ꯑꯣꯏꯁꯅꯨ ꯍꯥꯏꯅ ꯍꯥꯏꯖꯒꯦ꯫ ꯃꯌꯥꯝ, ꯑꯩꯅ ꯄ꯭ꯔꯚꯨ ꯖꯤꯁꯨ ꯈ꯭ꯔꯤꯁꯇ ꯈꯪꯖꯔꯛꯄ ꯃꯇꯝꯗꯀꯣ, ꯈꯪꯗ꯭ꯔꯤꯉꯩꯒꯤ ꯃꯇꯝꯗ ꯑꯩꯁꯨ ꯅꯨꯄꯤ ꯊꯤꯔꯒ ꯌꯥꯝ ꯈꯝꯍꯟꯕ ꯅꯨꯄꯥ ꯑꯃ ꯑꯣꯏꯔꯝꯃꯦ꯫ ꯃꯇꯝꯗꯨꯗ ꯊꯕꯛ ꯇꯧꯗꯨꯅ ꯑꯩꯁꯦ ꯀꯩꯅꯣꯗ, ꯒꯨꯖꯔꯥꯠꯀꯤ ꯁꯨꯔꯠ ꯍꯥꯏꯕ ꯃꯐꯝꯗꯨꯗ ꯂꯩꯕꯅꯤ꯫ ꯑꯩꯒꯤ ꯅꯨꯄꯤꯅ ꯌꯨꯝꯗ ꯂꯩꯍꯧꯋꯤ, ꯑꯗꯨꯕꯨ ꯑꯩꯅ ꯌꯥꯝ ꯈꯝꯍꯜꯂꯤ꯫ ꯃꯔꯝ ꯑꯗꯨꯅ ꯉꯥꯏꯇꯅ ꯈꯠꯅꯕ, ꯉꯥꯏꯇꯅ ꯊꯤꯅ ꯉꯥꯡꯕꯤꯕ, ꯁꯥꯎꯕꯤꯕ ꯇꯧꯏ꯫ ꯑꯗꯨꯕꯨ ꯄ꯭ꯔꯚꯨ ꯖꯤꯁꯨ ꯈ꯭ꯔꯤꯁꯇ ꯈꯪꯖꯔꯛꯄ ꯃꯇꯨꯡꯗꯒꯤꯗꯤ ꯃꯌꯥꯝ, ꯑꯩꯒ ꯑꯩꯒꯤ ꯅꯨꯄꯤꯒ ꯅꯣꯡꯃ ꯄꯨꯜꯂꯒ ꯄ꯭ꯔꯚꯨ ꯖꯤꯁꯨꯗ, ꯏꯁꯣꯔꯗ ꯍꯥꯏꯖꯩ꯫ ꯃꯗꯨꯗꯤ, "ꯏꯄꯥ, ꯑꯩꯈꯣꯏꯅ ꯇꯧꯕ, ꯑꯩꯈꯣꯏꯅ ꯀꯔꯤꯒꯤ ꯐꯠꯇꯕ ꯇꯧꯒꯗꯧꯕꯅꯣ? ꯏꯄꯥ ꯅꯪꯅ, ꯏꯇꯩ ꯏꯅꯥꯎꯁꯦ ꯏꯄꯥ ꯅꯪꯅ ꯄꯤꯅꯕꯤꯕꯅꯤ꯫ ꯑꯗꯨꯅ ꯊꯥꯒꯠꯆꯔꯤ꯫ ꯑꯩꯈꯣꯏ ꯑꯃꯅ ꯑꯃꯗ ꯊꯥꯖꯕ ꯍꯦꯟꯒꯠꯍꯟꯕꯤꯌꯨ꯫ ꯏꯄꯥ ꯅꯪꯕꯨ ꯊꯥꯒꯠꯆꯔꯤ" ꯍꯥꯏꯗꯨꯅ ꯍꯥꯏꯖꯈꯤ꯫ ꯑꯃꯁꯨꯡ ꯑꯗꯨꯗꯒꯤꯗꯤ ꯈꯝꯍꯟꯕ, ꯍꯥꯟꯅ ꯄꯪꯁꯥꯎ ꯁꯥꯎꯅꯔꯝꯕ, ꯑꯟꯗꯔꯁꯇꯦꯟꯗꯤꯡ ꯂꯩꯔꯝꯗꯕ ꯄꯨꯝꯅꯃꯛ ꯃꯥꯡꯈꯤꯕꯅꯤ ꯃꯌꯥꯝ, ꯄ꯭ꯔꯚꯨ ꯖꯤꯁꯨꯒꯤ ꯃꯤꯡꯗ ꯃꯊꯟꯇ ꯃꯥꯡꯈꯤꯕꯅꯤ꯫ ꯑꯗꯨꯒ ꯑꯩꯒꯤ ꯄꯨꯟꯁꯤꯗ ꯑꯩꯅ ꯃꯃꯥꯡꯗ ꯄ꯭ꯔꯚꯨ ꯖꯤꯁꯨ ꯈꯪꯗ꯭ꯔꯤꯉꯩ ꯃꯇꯝꯗ ꯇꯧꯈꯤꯕ ꯐꯠꯇꯕ ꯊꯕꯛ ꯌꯥꯝꯅ ꯂꯩ꯫ ꯍꯥꯏꯗꯣꯛꯄꯗꯁꯨ ꯏꯀꯥꯏꯕꯒꯨꯝꯕ ꯊꯕꯛꯁꯨ ꯃꯌꯥꯝ ꯇꯧꯈꯤꯕꯀꯣ ꯃꯌꯥꯝ꯫ ꯑꯗꯨꯕꯨ ꯃꯊꯟꯇ, ꯃꯁꯤ ꯃꯊꯟꯇꯅꯤ ꯍꯥꯏꯕꯗꯤ ꯊꯋꯥꯏ ꯑꯁꯦꯡꯕꯒꯤ ꯊꯕꯛ ꯂꯩ ꯃꯌꯥꯝ꯫ ꯄ꯭ꯔꯚꯨ ꯖꯤꯁꯨꯅ ꯑꯩꯕꯨ ꯊꯥꯖꯕꯁꯤꯡ ꯅꯈꯣꯏꯒꯤ ꯅꯨꯡꯗ ꯄꯥꯡꯕꯤꯕ ꯑꯗꯨꯅ ꯊꯋꯥꯏ ꯑꯁꯦꯡꯕꯅ ꯂꯥꯛꯂꯕ ꯃꯇꯝꯗ ꯅꯈꯣꯏꯅ ꯄꯥꯡꯒꯜ ꯐꯪꯒꯅꯤ꯫ ꯄꯥꯡꯒꯜ ꯐꯪꯒꯅꯤ ꯍꯥꯏꯕꯁꯦ ꯍꯤꯔꯝ ꯄꯨꯝꯅꯃꯛꯇ ꯄꯥꯡꯒꯜ ꯃꯌꯥꯝ ꯀꯣ꯫ ꯐꯠꯇꯕ ꯊꯕꯛ ꯀꯌꯥ ꯇꯧꯔꯝꯕꯗꯣ ꯃꯊꯟꯇ ꯇꯣꯛꯄ ꯉꯝꯕꯒꯤꯁꯨ ꯄꯥꯡꯒꯜ ꯄꯤꯅꯕꯤꯈꯤ꯫ ꯅꯨꯡꯁꯤꯕꯒꯤ ꯄꯥꯡꯒꯜ ꯍꯥꯞꯄꯛꯀꯅꯤ, ꯀꯣꯛꯄꯤꯕꯒꯤ ꯄꯥꯡꯒꯜ ꯍꯥꯞꯄꯛꯀꯅꯤ꯫ ꯁꯥꯎꯔꯝꯕꯗꯣ ꯅꯨꯡꯁꯤꯕꯗ ꯑꯣꯟꯊꯣꯛꯂꯛꯀꯅꯤ ꯃꯌꯥꯝ꯫ ꯑꯁꯤꯅꯤ ꯄ꯭ꯔꯚꯨ ꯖꯤꯁꯨꯒꯤ ꯅꯨꯡꯁꯤꯕꯁꯦ꯫ ꯈ꯭ꯋꯥꯏꯗꯒꯤ ꯍꯦꯟꯅ ꯃꯌꯥꯝ ꯑꯩꯒꯤ ꯅꯨꯡꯁꯤꯖꯕꯁꯦ ꯄ꯭ꯔꯚꯨ ꯖꯤꯁꯨ ꯈ꯭ꯔꯤꯁꯇꯅꯤ꯫ ꯃꯔꯝꯗꯤ ꯑꯩꯅ ꯅꯨꯡꯁꯤꯕꯒꯤ ꯃꯔꯝꯗꯤ ꯃꯥꯅ ꯑꯩꯕꯨ ꯅꯨꯡꯁꯤꯕꯒꯤ ꯃꯔꯝꯅꯅꯤ ꯃꯌꯥꯝ꯫ ꯄ꯭ꯔꯦꯛꯇꯤꯀꯦꯜ ꯑꯣꯏꯅ ꯄ꯭ꯔꯚꯨ ꯖꯤꯁꯨ ꯈ꯭ꯔꯤꯁꯇꯒꯤ ꯅꯨꯡꯁꯤꯕ ꯈꯪꯖꯔꯕ ꯃꯤꯁꯛꯅꯤ꯫ ꯆꯠꯄ ꯉꯝꯗꯕ, ꯍꯥꯠꯇꯣꯛꯄꯤꯒꯅꯨ, ꯍꯥꯠꯇꯣꯛꯄꯤꯒꯅꯨ ꯍꯥꯏꯔꯒ ꯂꯩꯖꯔꯝꯂꯕ, ꯆꯍꯤ ꯑꯩꯅ ꯄ꯭ꯔꯚꯨ ꯖꯤꯁꯨ ꯍꯥꯠꯇꯣꯛꯄꯤꯒꯅꯨ ꯍꯥꯏꯅ ꯂꯩꯔꯝꯕꯁꯦ ꯃꯌꯥꯝ, ꯆꯍꯤ 4-5ꯃꯨꯛ ꯑꯣꯏꯔꯝꯒꯅꯤꯀꯣ, ꯁꯥꯡꯈ꯭ꯔꯕ ꯃꯇꯝ꯫ ꯌꯦꯡꯕ ꯐꯖꯅ ꯉꯝꯗꯕ, ꯆꯠꯄ ꯐꯖꯅ ꯉꯝꯗꯕ, ꯊꯕꯛ ꯇꯧꯕ ꯉꯝꯃꯛꯇꯕ, ꯑꯩꯈꯣꯏꯒꯤ ꯊꯕꯛꯇꯣ ONGCꯒꯤ ꯃꯅꯨꯡꯗ ꯀꯟꯁꯇ꯭ꯔꯛꯁꯟꯗ ꯁꯦꯐꯇꯤ ꯑꯣꯐꯤꯁꯥꯔ ꯑꯣꯏꯔꯒ ꯋꯥꯔꯀꯔ 450, 500ꯗꯣ ꯑꯩꯅ ꯍꯦꯟꯗꯜ ꯇꯧꯗꯣꯏꯕ꯫ ꯋꯥꯔꯀꯔꯁꯤꯡꯅ ꯊꯕꯛ ꯁꯨꯗ꯭ꯔꯤꯉꯩꯗ ꯑꯩꯅ ꯑꯋꯥꯡꯕ ꯃꯐꯝꯗꯣ ꯀꯥꯔꯒ ꯑꯩꯅ ꯆꯦꯛ ꯇꯧꯗꯣꯔꯤꯕ꯫ ꯑꯩ ꯀꯥꯕ ꯉꯝꯃꯛꯇ꯭ꯔꯦ, ꯊꯕꯛ ꯇꯧꯕ ꯉꯝꯃꯛꯇ꯭ꯔꯦ꯫ ꯑꯗꯨꯕꯨ ꯊꯕꯛ ꯇꯧꯗꯕꯗꯤ ꯌꯥꯗꯦ꯫ ꯅꯨꯄꯤ ꯊꯤꯖꯤꯜꯂꯦ, ꯌꯥꯝ ꯅꯧꯅ ꯅꯨꯄꯤ ꯊꯤꯔꯦ꯫ ꯅꯨꯄꯤ ꯊꯤꯕꯗꯒꯤ ꯏꯄꯥꯅ ꯁꯥꯎꯔꯦ, ꯃꯇꯦꯡ ꯂꯩꯇꯦ꯫ ꯌꯥꯝ ꯋꯥꯅ ꯄꯨꯟꯁꯤꯁꯦ ꯂꯩꯈꯤꯕꯅꯤ ꯃꯌꯥꯝ꯫ ꯑꯗꯨꯕꯨ ꯄ꯭ꯔꯚꯨ ꯖꯤꯁꯨ ꯈ꯭ꯔꯤꯁꯇ ꯐꯪꯅꯖꯕ ꯃꯇꯝꯗꯒꯤꯗꯤ ꯃꯌꯥꯝ, ꯑꯋꯥꯕꯗꯣ ꯅꯨꯡꯉꯥꯏꯕꯗ ꯑꯣꯟꯊꯣꯛꯆꯕ ꯄꯥꯝꯂꯕ ꯄ꯭ꯔꯚꯨ ꯖꯤꯁꯨꯕꯨ ꯊꯥꯖꯕꯤꯌꯨꯀꯣ꯫ ꯃꯔꯝ ꯑꯗꯨꯅꯅꯤ ꯄ꯭ꯔꯚꯨ ꯖꯤꯁꯨꯅ "ꯑꯋꯥ ꯄꯣꯠꯂꯨꯝ ꯄꯨꯕ, ꯋꯥꯔꯕ, ꯆꯣꯛꯊꯔꯕ, ꯊꯕꯛ ꯀꯟꯅ ꯁꯨꯕ ꯁꯥ ꯑꯩꯉꯣꯟꯗ ꯂꯥꯛꯎ" ꯍꯥꯏꯅ ꯀꯧꯔꯤꯁꯦ꯫ ꯁꯨꯃꯥꯏꯅ ꯀꯧꯔꯤꯅꯤ ꯄ꯭ꯔꯚꯨ ꯖꯤꯁꯨꯅ꯫ "ꯑꯩꯅ ꯅꯈꯣꯏꯕꯨ ꯄꯣꯊꯥꯍꯟꯒꯦ, ꯅꯈꯣꯏꯒꯤ ꯑꯋꯥꯕꯒꯤ ꯄꯣꯠꯂꯨꯝꯗꯣ ꯑꯩꯉꯣꯟꯗ ꯊꯥꯡꯖꯜꯂꯨ, ꯅꯈꯣꯏ ꯅꯥꯕ꯭ꯔꯥ ꯑꯩꯉꯣꯟꯗ ꯊꯥꯡꯖꯜꯂꯨ, ꯑꯩꯉꯣꯟꯗ ꯄꯤꯁꯜꯂꯛꯎ, ꯅꯈꯣꯏ ꯁꯥꯎꯅꯤꯡꯕ꯭ꯔꯥ ꯑꯩꯉꯣꯟꯗ ꯄꯤꯁꯜꯂꯛꯎ, ꯅꯈꯣꯏ ꯀꯞꯅꯤꯡꯕ꯭ꯔꯥ ꯑꯩꯉꯣꯟꯗ ꯄꯤꯁꯜꯂꯨ, ꯅꯈꯣꯏ ꯃꯤ ꯐꯨꯅꯤꯡꯕ꯭ꯔꯥ ꯑꯩꯉꯣꯟꯗ ꯄꯤꯁꯜꯂꯨ, ꯅꯈꯣꯏꯒꯤ ꯐꯠꯇꯕ ꯄꯨꯝꯅꯃꯛ ꯂꯣꯏꯅ ꯑꯩ ꯂꯧꯒꯦ, ꯑꯗꯨꯒ ꯑꯩꯒꯤ ꯑꯐꯕꯁꯦ, ꯑꯩꯒꯤ ꯄꯣꯠꯄꯨꯁꯦ ꯅꯊꯛꯇ ꯊꯣꯡꯒꯠꯂꯨ" ꯍꯥꯏꯕ꯫ ꯃꯔꯝꯗꯤ ꯑꯩꯒꯤ ꯄꯣꯠꯄꯨꯗꯤ ꯂꯥꯏ ꯑꯃꯁꯨꯡ ꯌꯥꯡꯏ꯫ ꯄ꯭ꯔꯚꯨ ꯖꯤꯁꯨꯅ ꯑꯩꯈꯣꯏꯕꯨ ꯋꯥꯍꯟꯅꯕꯒꯤ ꯀꯧꯕ ꯅꯠꯇꯦ꯫ ꯑꯩꯅ ꯑꯁꯤꯅ ꯑꯩꯒꯤ ꯄ꯭ꯔꯨꯐꯅꯤ, ꯄ꯭ꯔꯦꯛꯇꯤꯀꯦꯜ ꯑꯣꯏꯅ ꯑꯩꯒꯤ ꯄꯨꯟꯁꯤꯗ ꯐꯪꯅꯖꯕꯅꯤ ꯃꯌꯥꯝ꯫ ꯄ꯭ꯔꯚꯨ ꯖꯤꯁꯨꯅ ꯃꯤꯑꯣꯏꯕ ꯄꯨꯝꯅꯃꯛꯄꯨ ꯅꯨꯡꯁꯤ꯫ ꯃꯍꯥꯛ ꯙꯔꯃ ꯅꯠꯇꯦꯀꯣ ꯃꯌꯥꯝ꯫ ꯃꯤꯑꯣꯏ ꯈꯔꯅ ꯙꯔꯃꯒꯤ ꯃꯑꯣꯡꯗ ꯁꯦꯝꯗꯣꯛꯇꯨꯅ ꯂꯩꯈꯤꯕꯗꯒꯤ ꯙꯔꯃꯒꯨꯝꯅ ꯆꯠꯈꯤꯕꯅꯤ꯫ ꯑꯗꯨꯕꯨ ꯇꯁꯦꯡꯅ ꯖꯤꯁꯨꯒꯤ ꯋꯥꯍꯩꯗꯤ, ꯅꯪꯅ ꯖꯤꯁꯨꯕꯨ ꯊꯥꯖꯕ ꯃꯇꯝꯗ ꯇꯥꯏꯕꯪ ꯃꯥꯂꯦꯝ ꯂꯩꯁꯦꯝꯕꯤꯕ ꯃꯄꯨꯗ ꯏꯄꯥ ꯍꯥꯏꯅ ꯀꯧꯖꯕ ꯐꯪꯉꯤ ꯍꯥꯏꯅ ꯍꯥꯏꯕꯤꯕꯗꯣ꯫ If you believe in Jesus, Jesus will give you power to become a child of God. ꯏꯁꯣꯔꯒ ꯑꯩꯈꯣꯏꯒꯒꯤ ꯃꯄꯥ ꯃꯆꯥꯒꯤ ꯃꯔꯤꯗꯣ, ꯇꯠꯅꯈ꯭ꯔꯕ ꯃꯔꯤꯗꯣ ꯁꯝꯖꯤꯟꯅꯍꯟꯕ ꯂꯥꯛꯄꯅꯤ꯫ ꯖꯤꯁꯨ ꯈ꯭ꯔꯤꯁꯇꯅ "ꯑꯩ ꯙꯔꯃ ꯁꯟꯗꯣꯛꯄ ꯂꯥꯛꯏ" ꯍꯥꯏꯕ ꯋꯥꯔꯗ ꯕꯥꯏꯕꯜꯗ ꯌꯥꯎꯗꯦ꯫ ꯖꯤꯁꯨꯅ "ꯑꯩ ꯈ꯭ꯔꯤꯁꯇꯤꯌꯥꯟ ꯙꯔꯃ ꯁꯟꯗꯣꯛꯄ ꯂꯥꯛꯏ" ꯍꯥꯏꯕ ꯋꯥꯔꯗ ꯖꯤꯁꯨꯅ ꯌꯥꯎꯗꯦ꯫ ꯖꯤꯁꯨꯅ ꯍꯥꯏꯗꯦ ꯃꯌꯥꯝ꯫ ꯈ꯭ꯔꯤꯁꯇꯤꯌꯥꯟ ꯍꯥꯏꯕꯗꯨꯗꯤ ꯑꯟꯇꯤꯑꯣꯈꯤꯌꯥꯗ ꯖꯤꯁꯨ ꯈ꯭ꯔꯤꯁꯇꯒꯤ ꯃꯇꯤꯛ ꯃꯉꯥꯜ ꯎꯔꯛꯄ ꯃꯇꯝꯗ ꯈꯥꯡꯕ ꯉꯝꯗꯗꯨꯅ ꯃꯈꯣꯏꯅ ꯀꯔꯦꯝ ꯀꯊꯥꯏꯅꯕꯒ ꯂꯣꯏꯅꯅ ꯃꯈꯣꯏꯅ ꯊꯣꯟꯈꯤꯕ ꯃꯃꯤꯡꯅꯤꯗꯅꯀꯣ ꯃꯌꯥꯝ꯫ ꯑꯗꯨꯒ ꯕꯁꯟꯇ ꯀꯨꯃꯥꯔ, ꯏꯅꯥꯎ ꯗꯌꯥꯅꯟꯕꯨ ꯏꯄꯥꯅ ꯈꯨꯔꯨꯝꯖꯔꯤ ꯍꯥꯏꯕꯀꯣ꯫ ꯏꯅꯥꯎ ꯗꯌꯥꯅꯟꯗꯕꯨ, ꯁꯣꯔꯤ, ꯂꯥꯞꯅ ꯈꯨꯔꯨꯝꯖꯔꯤ ꯍꯥꯏꯕꯅꯤꯀꯣ꯫ ꯑꯣꯖꯥ, ꯌꯥꯝ ꯊꯥꯒꯠꯆꯔꯤ꯫ ꯑꯣꯖꯥꯕꯨꯁꯨ ꯄ꯭ꯔꯚꯨ ꯖꯤꯁꯨꯒꯤ ꯃꯤꯡꯗ ꯏꯀꯥꯏ ꯈꯨꯝꯅꯖꯔꯤ꯫ ꯑꯣꯖꯥꯕꯨꯁꯨ, ꯕꯁꯟꯇ ꯀꯨꯃꯥꯔ, ꯇꯦꯛꯇ ꯀꯥꯏꯗꯅ ꯏꯁꯣꯔꯅ ꯊꯝꯕꯤꯕ ꯑꯣꯏꯁꯅꯨ ꯑꯣꯖꯥ꯫ ꯅꯤꯡꯊꯦꯝ ꯅꯍꯥꯛꯄꯝ, ꯑꯣꯖꯥꯕꯨꯗꯤ ꯑꯩꯅ ꯏꯀꯥꯏ ꯈꯨꯝꯅꯖꯩ, ꯑꯗꯨꯕꯨ ꯑꯣꯖꯥꯅꯗꯤ ꯑꯩꯒꯤ ꯋꯥ ꯈꯪꯕꯤꯗꯦ꯫ ꯑꯣꯖꯥ, ꯐꯣꯟ ꯅꯝꯕꯔ ꯄꯤꯌꯨ ꯍꯥꯏꯖꯕꯅꯤ꯫ ꯐꯣꯟ ꯅꯝꯕꯔ ꯄꯤꯌꯨ ꯍꯥꯏꯖꯕꯅꯤ꯫ ꯅꯝꯕꯔꯕꯨꯗꯤ ꯄꯤꯔꯛꯑꯦ, ꯐꯣꯟꯗꯤ ꯄꯥꯏꯔꯛꯇꯦ꯫ ꯑꯩ SMS ꯑꯣꯏꯅ ꯊꯥꯈꯤꯕꯅꯤ ꯑꯣꯖꯥꯗ꯫ ꯕ꯭ꯔꯗꯔ, ꯁꯨꯃꯥꯏꯅ ꯇꯧꯏ, ꯑꯩꯒꯤ ꯃꯣꯕꯥꯏꯜꯁꯦ, ꯑꯩꯒꯤ ꯃꯣꯕꯥꯏꯜꯒꯤ ꯅꯝꯕꯔꯁꯦ ꯑꯩꯅꯁꯨ ꯑꯗꯨꯝ ꯄꯤꯀꯣ, ꯄ꯭ꯔꯦꯌꯔ ꯔꯤꯀ꯭ꯋꯦꯁ ꯂꯩ ꯍꯥꯏꯕ ꯈꯨꯗꯤꯡꯒꯤ꯫ ꯑꯗꯨꯅ ꯑꯩꯒꯤ ꯃꯣꯕꯥꯏꯜꯁꯤꯗ ꯑꯩꯈꯣꯏꯒꯤ ꯂꯦꯞꯇꯦ ꯀꯣꯜ ꯂꯥꯛꯄꯁꯦꯀꯣ꯫ ꯍꯥꯏꯗꯤ ꯃꯅꯤꯄꯨꯔꯗ ꯂꯩꯔꯤꯕ, ꯑꯁꯥꯝꯗ ꯂꯩꯔꯤꯕ ꯊꯥꯖꯕꯁꯤꯡ, ꯑꯗꯨꯒꯒꯤ ꯑꯁꯥꯝꯒꯤ ꯃꯄꯥꯟꯗꯒꯤꯁꯨ ꯐꯣꯟ ꯇꯧꯕꯤꯔꯛꯏ, ꯏꯟꯗꯤꯌꯥꯒꯤ ꯃꯄꯥꯟꯗꯒꯤ ꯐꯥꯎꯕꯗ ꯐꯣꯟ ꯂꯥꯛꯏꯀꯣ꯫ ꯄ꯭ꯔꯦꯌꯔ ꯇꯧꯕꯤꯌꯨ ꯍꯥꯏꯗꯨꯅ꯫ ꯑꯗꯨꯅ ꯐꯣꯟꯁꯦ ꯑꯩꯒꯤꯁꯨ ꯗꯨꯀꯥꯟ ꯃꯆꯥ ꯑꯃ ꯑꯗꯨꯝ ꯐꯝꯖꯕꯅꯤꯅ, ꯑꯩꯗꯤ ꯈ꯭ꯔꯤꯁꯇꯤꯌꯥꯟ ꯑꯣꯏ ꯍꯥꯏꯔꯒ ꯑꯩꯈꯣꯏꯒꯤ ꯐꯝ ꯄꯥꯏꯔꯒ ꯕꯦꯇꯣꯟ ꯆꯥꯔꯒ ꯑꯣꯏꯕꯗꯨ ꯅꯠꯆꯗꯦ꯫ ꯑꯗꯨꯅ ꯑꯩ ꯄꯥꯝꯁꯨ ꯄꯥꯝꯖꯗꯦ, ꯍꯥꯏꯕꯗꯤ ꯑꯩꯒꯤ ꯏꯄꯥꯅ ꯐꯣꯡꯗꯣꯛꯄꯤꯕꯗꯣ ꯑꯩ ꯊꯧꯅꯥ ꯐꯅ ꯐꯣꯡꯗꯣꯛꯆꯅꯕ ꯄꯥꯝꯖꯩ꯫ ꯀꯅꯥꯒꯨꯝꯕꯒꯤ ꯑꯟꯗꯔꯗ ꯑꯁꯦ ꯍꯥꯏꯕ ꯌꯥꯏ, ꯌꯥꯗꯦ ꯍꯥꯏꯔꯒ ꯍꯥꯏꯕꯗꯣ ꯑꯩ ꯄꯥꯝꯖꯗꯦ꯫ ꯑꯩꯅ ꯇꯧꯖꯔꯤꯕ ꯊꯧꯒꯜꯁꯤꯗꯤ ꯏꯄꯥꯒ ꯑꯩꯒꯒꯤ ꯃꯔꯤꯅꯤ, ꯑꯇꯩ ꯑꯃꯠꯇꯒꯤ ꯍꯥꯏꯔꯛꯄꯗꯒꯤ ꯃꯇꯧ ꯇꯝꯗꯨꯅ ꯑꯩ ꯍꯥꯏꯖꯕ ꯅꯠꯇꯦ꯫ ꯃꯔꯝ ꯑꯗꯨꯅ ꯑꯩꯁꯨ ꯑꯗꯨꯝ ꯐꯣꯟ ꯊꯥꯡꯒꯠꯂꯛꯄ ꯃꯇꯝꯗ ꯅꯝꯕꯔꯁꯨ ꯑꯟꯅꯣꯟ ꯅꯝꯕꯔ ꯉꯥꯛꯇ ꯑꯣꯏꯕꯅꯤꯅ ꯑꯩꯁꯨ ꯋꯥꯔꯛꯄ ꯃꯇꯥꯡ ꯑꯗꯨꯝ ꯌꯥꯎꯔꯛꯏ, ꯑꯗꯨꯗꯒꯤ ꯊꯕꯛ ꯆꯤꯜꯂꯛꯄ ꯃꯇꯥꯡ ꯌꯥꯎꯏ, ꯑꯗꯨꯗꯒꯤꯗꯤ ꯃꯣꯕꯥꯏꯜꯗꯨꯁꯨ ꯑꯗꯨꯝ 24 ꯘꯟꯇꯥ ꯄꯥꯏꯔꯒ ꯊꯝꯕ ꯌꯥꯗꯕꯅꯤꯅꯀꯣ, ꯑꯩꯒꯤꯁꯨ ꯑꯗꯨꯅ ꯇꯥꯍꯧꯗꯕ, ꯑꯗꯨꯒ ꯅꯝꯕꯔꯁꯤꯡꯁꯨ ꯂꯣꯏꯅ ꯑꯌꯥꯝꯕ ꯑꯟꯅꯣꯟ ꯅꯝꯕꯔ ꯉꯥꯛꯇ ꯑꯣꯏꯕꯅꯤꯅ ꯈꯪꯅꯗꯕꯁꯨ ꯑꯗꯨꯝ ꯌꯥꯎꯔꯝꯒꯅꯤ꯫ ꯋꯥꯔꯧꯕꯤꯕ ꯌꯥꯗꯦ ꯕ꯭ꯔꯗꯔ, ꯏꯁꯣꯔꯅ ꯁꯣꯏꯗꯅ ꯑꯩꯈꯣꯏꯅꯤ ꯎꯅꯍꯟꯕꯤꯒꯅꯤ, ꯋꯥꯔꯤ ꯁꯥꯟꯅꯍꯟꯕꯤꯒꯅꯤ ꯍꯥꯏꯕꯁꯦ ꯐꯣꯡꯗꯣꯛꯆꯒꯦ꯫ ꯑꯗꯨꯒ ꯅꯤꯡꯊꯦꯝ ꯅꯍꯥꯛꯄꯝ, ꯑꯣꯖꯥꯕꯨꯗꯤ ꯑꯩ, ꯁꯣꯔꯤ, ꯄꯥꯈ꯭ꯔꯦ꯫ ꯑꯗꯨꯒ ꯃꯊꯪꯒꯤ ꯀꯃꯦꯟ ꯑꯝꯇꯪꯒ ꯄꯥꯖꯒꯦ꯫ ꯔꯥꯖꯀꯨꯃꯥꯔ ꯁ꯭ꯔꯤꯅꯤꯕꯥꯁ, ꯊꯥꯒꯠꯆꯔꯤ꯫ ꯏꯄꯥ ꯏꯕꯨꯡꯉꯣ, ꯋꯥꯡꯊꯣꯏꯔꯕ ꯅꯍꯥꯛꯅ ꯉꯁꯤ ꯑꯩꯈꯣꯏ ꯃꯌꯥꯝꯕꯨ ꯏꯪꯊꯕ ꯄꯤꯕꯤꯔꯤꯕ ꯑꯣꯖꯥ ꯗꯌꯥꯅꯟꯗꯕꯨ ꯊꯥꯕꯤꯔꯛꯄꯒꯤ ꯏꯄꯥꯁꯨ ꯊꯥꯒꯠ ꯋꯥꯍꯩ ꯍꯥꯏꯖꯔꯤ, ꯑꯃꯗꯤ ꯏꯄꯥꯅ ꯑꯣꯖꯥꯕꯨꯁꯨ ꯅꯥꯗ ꯌꯦꯛꯇꯅ ꯂꯣꯏꯅꯕꯤꯕ ꯑꯣꯏꯌꯨ꯫ ꯑꯣꯖꯥꯒꯤ ꯏꯃꯨꯡꯁꯨ ꯊꯥꯒꯠꯆꯔꯤ꯫ ꯑꯣꯖꯥꯕꯨ ꯌꯥꯝ ꯊꯥꯒꯠꯆꯔꯤ꯫ ꯑꯣꯖꯥ, ꯌꯥꯝ ꯆꯨꯝꯃꯤ꯫ ꯊꯥꯖꯔꯨꯕ ꯑꯩꯈꯣꯏꯁꯦ ꯑꯃꯅ ꯑꯃꯒꯤꯗꯃꯛꯇ ꯍꯥꯏꯖꯃꯤꯟꯅꯒꯗꯕꯅꯤ꯫ ꯑꯃꯅ ꯑꯃꯒꯤꯗꯃꯛꯇ ꯍꯥꯏꯖꯃꯤꯟꯅꯒꯗꯕꯅꯤꯀꯣ꯫ ꯃꯁꯤꯗ ꯇꯣꯉꯥꯟ ꯇꯣꯉꯥꯟꯕ ꯀꯩꯅꯣꯗꯁꯨ, ꯆꯔꯆꯁꯨ ꯑꯣꯏꯁꯅꯨ, ꯗꯤꯅꯣꯃꯤꯅꯦꯁꯟꯁꯨ ꯑꯣꯏꯁꯅꯨ, ꯑꯃꯅ ꯑꯃꯒꯤꯗꯃꯛꯇ ꯍꯥꯏꯖꯃꯤꯟꯅꯒꯗꯕꯅꯤ꯫ ꯍꯥꯏꯖꯃꯤꯟꯅꯕ, ꯃꯇꯦꯡ ꯄꯥꯡꯃꯤꯟꯅꯕ, ꯑꯗꯨꯗꯒꯤꯗꯤ ꯑꯩꯈꯣꯏ ꯄꯨꯛꯅꯤꯡ ꯊꯧꯒꯠꯃꯤꯟꯅꯕ, ꯑꯃꯅ ꯑꯃꯗ ꯅꯣꯜꯂꯨꯛꯆꯕ, ꯑꯃꯅ ꯑꯃꯕꯨ ꯑꯍꯦꯟꯕꯅꯤ ꯈꯟꯗꯨꯅ ꯏꯀꯥꯏ ꯈꯨꯝꯅꯧ ꯍꯥꯏ ꯕꯥꯏꯕꯜꯅ꯫ ꯑꯩꯗꯤ ꯌꯥꯝ ꯈꯪꯉꯦ, ꯑꯩꯗꯤ ꯑꯗꯨꯒꯤ ꯀꯣꯔꯁꯇꯣ ꯇꯝꯃꯕꯅꯤ, ꯑꯩꯗꯤ ꯌꯥꯝ ꯀꯨꯏꯅ ꯈ꯭ꯔꯤꯁꯇꯤꯌꯥꯟ ꯑꯣꯏꯔꯕꯅꯤ ꯍꯥꯏꯅ ꯄꯣꯡꯊꯣꯛꯄ ꯂꯥꯛꯑꯒꯗꯤ, ꯄꯣꯡꯊꯣꯛꯄ ꯂꯩꯕ ꯃꯐꯝꯁꯦ ꯏꯁꯣꯔꯅ ꯂꯩꯅꯤꯡꯗꯦ꯫ ꯀꯣ ꯃꯌꯥꯝ, ꯌꯥꯝꯅ ꯅꯣꯜꯂꯨꯛꯆꯕꯁꯦ꯫ ꯑꯗꯨꯒ ꯌꯥꯝ ꯐꯖꯕ ꯃꯩꯇꯩꯂꯣꯟꯒꯤ ꯄ꯭ꯔꯃꯥꯟ ꯑꯃꯁꯨ ꯂꯩꯕꯗꯣ, "ꯃꯍꯩ ꯌꯥꯝꯅ ꯄꯥꯟꯕ ꯎꯄꯥꯝꯕꯤ ꯅꯣꯜꯂꯨꯛꯏ" ꯍꯥꯏꯕꯗꯣ ꯌꯥꯝ ꯑꯆꯨꯝꯕ ꯄ꯭ꯔꯃꯥꯟꯅꯤ ꯃꯌꯥꯝ꯫ ꯏꯁꯣꯔꯅ ꯅꯨꯡꯁꯤꯅ ꯂꯣꯏꯅꯕꯤꯔꯛꯄ ꯃꯆꯥꯁꯦ ꯃꯇꯝ ꯆꯨꯞꯄꯗ ꯅꯣꯜꯂꯨꯛꯆꯒꯅꯤ꯫ ꯃꯉꯣꯟꯗ ꯑꯁꯥꯎꯕ ꯘꯃꯟ ꯂꯩꯔꯣꯏ꯫ ꯃꯔꯝꯗꯤ ꯃꯉꯣꯟꯗ ꯂꯥꯛꯏꯕ ꯏꯁꯣꯔꯅ ꯂꯣꯏꯅꯕꯤꯔꯛꯄꯗꯣ ꯃꯥꯅ ꯐꯕꯗꯒꯤ ꯅꯠꯇꯦ ꯍꯥꯏꯕꯗꯣ ꯃꯥꯅ ꯈꯪꯉꯛꯀꯅꯤ꯫ ꯑꯩꯅ ꯐꯔꯒ ꯏꯁꯣꯔ ꯐꯪꯒꯗꯕ ꯅꯠꯇꯦ꯫ ꯏꯁꯣꯔꯅ ꯑꯩꯈꯣꯏꯕꯨ, ꯑꯩꯈꯣꯏꯒꯤꯗꯃꯛꯇ ꯈꯥꯡꯕꯤꯈꯤꯕ ꯑꯗꯨꯗ ꯑꯩꯈꯣꯏꯅ ꯊꯥꯖꯕ ꯃꯇꯝꯗ ꯏꯁꯣꯔꯅ ꯑꯩꯈꯣꯏꯗ ꯂꯣꯏꯅꯕꯤꯕ ꯏꯁꯣꯔꯒꯤ ꯅꯨꯡꯁꯤꯕ ꯂꯥꯛꯏ꯫ ꯄꯥꯁꯇꯔ ꯐꯨꯔꯝꯕ ꯑꯩꯅ ꯀꯔꯤꯒꯤꯗꯃꯛꯇ ꯏꯁꯣꯔꯒꯤ ꯊꯧꯒꯜ ꯇꯧꯔꯤꯕꯅꯣ? ꯈ꯭ꯔꯤꯁꯇꯤꯌꯥꯟꯁꯤꯡ ꯇꯪꯈꯥꯏꯔꯝꯕ, ꯅꯤꯡꯊꯧꯒ ꯃꯥꯟꯅꯔꯒ ꯈ꯭ꯔꯤꯁꯇꯤꯌꯥꯟ ꯄꯨꯝꯅꯃꯛ ꯍꯥꯠꯇꯣꯛꯀꯅꯤ ꯍꯥꯏꯅ ꯇꯧꯔꯝꯕ ꯑꯄꯣꯁꯇꯜ ꯄꯣꯜꯅ ꯀꯔꯤꯒꯤꯗꯃꯛꯇ ꯅ꯭ꯌꯨ ꯇꯦꯁꯇꯥꯃꯦꯟꯒꯤ ꯑꯌꯥꯝꯕ ꯂꯥꯏꯔꯤꯛ ꯏꯔꯤꯕꯅꯣ? ꯃꯌꯥꯝ ꯀꯣ, ꯏꯁꯣꯔꯁꯦ ꯅꯨꯡꯁꯤꯕꯅꯤ ꯍꯥꯏꯅ ꯊꯝꯖꯒꯦ꯫ ꯑꯗꯨꯒ ꯏꯆꯤꯜ ꯏꯅꯥꯎ, ꯏꯆꯦ ꯏꯆꯜ, ꯏꯔꯝꯗꯝ ꯃꯅꯤꯄꯨꯔꯗ ꯏꯪꯊ ꯆꯤꯛꯊꯕ ꯂꯥꯛꯄ ꯑꯣꯏꯁꯅꯨ꯫ ꯃꯌꯥꯝ, ꯑꯩꯒꯤ ꯑꯣꯏꯕ ꯋꯥꯈꯜ, ꯑꯩꯗꯤ ꯙꯔꯃ ꯄꯨꯝꯅꯃꯛꯄꯨ ꯌꯥꯝ ꯏꯀꯥꯏ ꯈꯨꯝꯅꯖꯩ꯫ ꯙꯔꯃ ꯄꯨꯝꯅꯃꯛꯀꯤ ꯏꯀꯥꯏ ꯈꯨꯝꯅꯐꯝ ꯊꯣꯛꯏ, ꯔꯦꯁꯄꯦꯛ ꯇꯧꯐꯝ ꯊꯣꯛꯏ꯫ ꯙꯔꯃ ꯑꯃꯅ ꯑꯃꯕꯨ ꯏꯀꯥꯏ ꯈꯨꯝꯅꯒꯗꯕꯅꯤ, ꯃꯔꯝꯗꯤ ꯙꯔꯃ ꯍꯥꯏꯔꯤꯕꯁꯤ ꯑꯐꯕꯗꯨꯅꯤ꯫ ꯑꯐꯕꯗꯨꯕꯨ ꯑꯩꯈꯣꯏꯗ ꯏꯟꯅꯕ, ꯏꯁꯣꯔꯒꯤ ꯄꯥꯝꯖꯕꯗꯨ ꯑꯩꯈꯣꯏꯅ ꯆꯠꯅꯅꯕꯒꯤꯗꯃꯛꯇ ꯙꯔꯃ ꯍꯥꯏꯗꯨꯅ ꯇꯥꯛꯏꯕꯅꯤ꯫ ꯙꯔꯃ ꯄꯨꯝꯅꯃꯛ ꯏꯀꯥꯏ ꯈꯨꯝꯅꯒꯗꯕꯅꯤ꯫ ꯙꯔꯃꯕꯨ ꯍꯨꯟꯗꯨꯅ ꯉꯥꯡꯕꯁꯦ ꯏꯁꯣꯔꯅꯁꯨ ꯌꯥꯗꯦ, ꯙꯔꯃꯒꯤ ꯂꯥꯏꯔꯤꯛꯅꯁꯨ ꯌꯥꯗꯦ, ꯑꯥꯏꯟꯅꯁꯨ ꯌꯥꯗꯦ꯫ ꯃꯔꯝ ꯑꯗꯨꯅ ꯑꯩꯈꯣꯏꯅ ꯉꯥꯡꯊꯣꯛꯄ ꯃꯇꯝꯗ, ꯑꯩꯈꯣꯏꯅ ꯊꯕꯛ ꯇꯧꯕ ꯃꯇꯝꯗ, ꯑꯩꯗꯤ ꯃꯌꯥꯝ ꯑꯉꯥꯡ ꯑꯣꯏꯔꯤꯉꯩꯗꯒꯤꯁꯨ ꯑꯥꯏꯟꯅ ꯌꯥꯗꯕ ꯊꯕꯛꯁꯦ ꯑꯩ ꯇꯧꯖꯅꯤꯡꯗꯦ, ꯇꯧꯁꯨ ꯇꯧꯖꯗꯦ ꯃꯌꯥꯝ ꯀꯣ꯫ ꯑꯥꯏꯟꯅ ꯌꯥꯗꯕ, ꯑꯩꯈꯣꯏ ꯄꯩꯁꯥ ꯇꯥꯟꯕꯗꯁꯨ ꯕ꯭ꯂꯦꯛ ꯃꯅꯤꯒꯨꯝꯕ, ꯄꯣꯠ ꯌꯣꯟꯕꯗꯁꯨ ꯑꯥꯏꯟꯅ ꯌꯥꯗꯕ ꯄꯣꯠ ꯃꯌꯥꯝ ꯑꯩ ꯌꯣꯟꯖꯗꯦ꯫ ꯃꯔꯝꯗꯤ ꯑꯥꯏꯟꯅ ꯌꯥꯗꯕꯗꯨ ꯙꯔꯃꯅ ꯌꯥꯔꯛꯇ꯭ꯔꯕꯅꯤ꯫ ꯃꯊꯪꯗ ꯀꯃꯦꯟ ꯑꯃꯇꯪ ꯂꯧꯈꯠꯆꯒꯦ꯫ ꯀꯃꯂꯥ ꯗꯦꯕꯤ, "ꯑꯣꯖꯥ, ꯑꯩ ꯒꯧꯍꯥꯇꯤꯗꯒꯤꯅꯤ꯫ ꯑꯣꯖꯥ, ꯑꯩꯒꯤ ꯄ꯭ꯔꯦꯌꯔ ꯑꯝꯇ ꯇꯧꯕꯤꯌꯨ꯫ ꯑꯩ ꯍꯧꯖꯤꯛ ꯐꯥꯏꯅꯥꯟꯁꯤꯌꯦꯜꯒꯤ ꯄ꯭ꯔꯣꯕ꯭ꯂꯦꯝꯁꯨ ꯈꯔ ꯂꯩꯔꯦ꯫ ꯑꯣꯖꯥ, ꯌꯨꯇ꯭ꯌꯨꯕꯇ, ꯑꯣꯖꯥ, ꯌꯥꯕ꯭ꯔꯥ? ꯌꯥꯔꯕꯗꯤ ꯄ꯭ꯔꯦꯌꯔ ꯑꯝꯇ ꯇꯧꯕꯤꯌꯨ" ꯍꯥꯏ꯫ ꯀꯃꯂꯥ ꯗꯦꯕꯤ ꯁꯤꯁꯇꯔ, ꯀꯔꯤꯒꯤ ꯌꯥꯔꯣꯏꯗꯒꯦ? ꯄ꯭ꯔꯚꯨ ꯖꯤꯁꯨ ꯈ꯭ꯔꯤꯁꯇꯁꯦ ꯐꯍꯟꯕꯤꯔꯒꯦ ꯍꯥꯏꯗꯨꯅ ꯉꯥꯏꯗꯨꯅ ꯂꯩꯕ ꯏꯁꯣꯔꯅꯤꯀꯣ꯫ ꯑꯩ ꯁꯤꯁꯇꯔꯒꯤꯗꯃꯛꯇ, ꯁꯤꯁꯇꯔꯗ ꯀꯔꯤꯒꯨꯝꯕ ꯐꯥꯏꯅꯥꯟꯁꯤꯌꯦꯜꯒꯤ ꯄꯟꯗꯨꯅ ꯂꯩꯔꯝꯕ, ꯑꯊꯤꯡꯕ ꯂꯩꯔꯝꯕ ꯇꯥꯔꯒꯁꯨ, ꯍꯥꯏꯔꯤꯕ ꯑꯊꯤꯡꯕꯗꯣ ꯄ꯭ꯔꯚꯨ ꯖꯤꯁꯨꯅ ꯑꯗꯣꯝꯗꯒꯤ ꯂꯧꯊꯣꯛꯄꯤꯕ ꯑꯣꯏꯁꯅꯨ꯫ ꯑꯩ ꯏꯁꯣꯔꯗ ꯍꯥꯏꯖꯔꯛꯀꯦ꯫ ꯊꯥꯒꯠꯆꯔꯤ ꯏꯄꯥ, ꯁꯤꯁꯇꯔ ꯑꯁꯤꯒꯤ ꯐꯥꯏꯅꯥꯟꯁꯤꯌꯦꯜꯒꯤ ꯑꯣꯏꯕ ꯄꯩꯁꯥ ꯂꯨꯄꯥꯒꯤ ꯑꯄꯟꯕ ꯂꯩꯔꯤꯕ, ꯑꯋꯥꯕ ꯂꯩꯔꯤꯕꯁꯦ ꯄ꯭ꯔꯚꯨ ꯖꯤꯁꯨ ꯅꯆꯥꯅ ꯍꯥꯏꯖꯔꯤ꯫ ꯀꯔꯤꯒꯨꯝꯕ ꯑꯄꯟꯕ ꯂꯩꯔꯝꯕ ꯄꯨꯝꯅꯃꯛ ꯄ꯭ꯔꯚꯨ ꯖꯤꯁꯨꯅ ꯍꯤꯔꯝ ꯄꯨꯝꯅꯃꯛꯇ, ꯄꯩꯁꯥꯒꯤ ꯈꯛꯇ ꯅꯠꯇꯦ ꯏꯄꯥ, ꯑꯅꯥꯕꯒꯤꯗꯒꯤ ꯍꯤꯔꯝ ꯄꯨꯝꯅꯃꯛꯇꯒꯤ ꯑꯄꯟꯕꯗꯨ ꯂꯧꯊꯣꯛꯄꯤꯕ ꯑꯣꯏꯔꯁꯅꯨ꯫ ꯑꯗꯨꯒ ꯏꯄꯥꯒꯤ ꯑꯆꯨꯝꯕꯗꯣ ꯍꯦꯟꯅ ꯍꯦꯟꯅ ꯈꯪꯕ, ꯇꯥꯏꯕꯪ ꯃꯥꯂꯦꯝꯅ ꯏꯄꯥꯒꯤ ꯑꯆꯨꯝꯕ ꯈꯪꯕ ꯑꯣꯏꯔꯁꯅꯨ꯫ ꯅꯆꯥꯅ ꯈꯨꯠ ꯊꯝꯖꯔꯤ ꯏꯄꯥ, ꯄ꯭ꯔꯚꯨ ꯖꯤꯁꯨ ꯏꯄꯥ ꯅꯍꯥꯛꯀꯤ ꯃꯤꯡꯗ꯫ ꯑꯥꯃꯦꯟ꯫ ꯁꯤꯁꯇꯔ, ꯁꯤꯁꯇꯔꯒꯤ ꯄꯨꯟꯁꯤꯗ ꯅꯨꯡꯉꯥꯏꯕ, ꯍꯔꯥꯎꯕꯒꯤ ꯄꯥꯎ ꯃꯔꯥꯡ ꯀꯥꯏꯅ ꯂꯥꯛꯄ ꯑꯣꯏꯔꯁꯅꯨ꯫ In the name of Jesus Christ. ꯑꯗꯨꯒ ꯅꯤꯡꯊꯦꯝ ꯅꯍꯥꯛꯄꯝ, "ꯑꯩ ꯑꯣꯖꯥꯒ ꯋꯥꯔꯤ ꯑꯝꯇ ꯁꯥꯟꯅꯖꯒꯦ, ꯌꯥꯒꯗ꯭ꯔꯥ?" ꯍꯥꯏꯕꯅꯤ꯫ ꯑꯣꯖꯥ, ꯁꯣꯏꯗꯅ ꯌꯥꯏ ꯑꯣꯖꯥ꯫ ꯀꯔꯤꯒꯤ ꯌꯥꯔꯣꯏꯗꯒꯦ ꯑꯣꯖꯥ? ꯑꯩꯈꯣꯏ ꯏꯆꯤꯜ ꯏꯅꯥꯎ ꯉꯥꯛꯇꯅꯤ꯫ ꯑꯩꯈꯣꯏ ꯊꯥꯖꯕ ꯑꯣꯏꯔꯒꯁꯨ, ꯊꯥꯖꯗꯕ ꯑꯣꯏꯔꯒꯁꯨ ꯑꯩꯈꯣꯏ ꯏꯆꯤꯜ ꯏꯅꯥꯎ ꯉꯥꯛꯇꯅꯤ꯫ ꯑꯣꯖꯥ, ꯑꯗꯨꯅ ꯑꯩꯈꯣꯏ ꯑꯃꯅ ꯑꯃꯕꯨ ꯏꯀꯥꯏ ꯈꯨꯝꯅꯖꯕ, ꯑꯗꯨꯒ ꯏꯁꯣꯔꯒꯤ ꯃꯇꯥꯡꯗ ꯋꯥꯔꯤ ꯁꯥꯟꯅꯖꯕꯁꯦ ꯌꯥꯝꯅ ꯑꯩꯁꯨ ꯄꯥꯝꯖꯩ꯫ ꯁꯥꯟꯅꯃꯤꯟꯅꯁꯤ ꯑꯣꯖꯥ꯫ ꯑꯣꯖꯥꯅ ꯑꯗꯨꯝ ꯑꯩꯒꯤ ꯅꯝꯕꯔꯁꯤꯗ ꯑꯗꯨꯝ ꯋꯥꯠꯁꯑꯞ ꯌꯥꯎꯕꯅꯤ, ꯑꯣꯖꯥꯒ ꯑꯗꯨꯝ ꯋꯥꯔꯤ ꯄꯥꯎ ꯐꯥꯎꯅꯁꯦ꯫ ꯑꯗꯨꯒ ꯊꯣꯃꯥꯁ ꯅꯤꯡꯁꯦꯟ, ꯄ꯭ꯔꯦꯖ ꯗ ꯂꯣꯔꯗ ꯑꯣꯖꯥ, praise the Lord brother, praise the Lord, ꯄ꯭ꯔꯚꯨ ꯖꯤꯁꯨ ꯈ꯭ꯔꯤꯁꯇ ꯄ꯭ꯔꯦꯖ, ꯊꯥꯒꯠꯆꯔꯤ꯫ ꯑꯗꯨꯒ ꯀꯃꯂꯥ ꯗꯦꯕꯤ, thank you, ꯑꯣꯖꯥꯕꯨ ꯏꯁꯣꯔꯅ ꯍꯦꯟꯅ ꯕꯣꯔ ꯄꯤꯕꯤꯕ ꯑꯣꯏꯁꯅꯨ꯫ ꯊꯥꯒꯠꯆꯔꯤ ꯁꯤꯁꯇꯔ꯫ ꯃꯌꯥꯝꯅꯁꯨ ꯑꯩꯒꯤꯗꯃꯛꯇ ꯄ꯭ꯔꯦꯌꯔꯗ ꯅꯤꯡꯁꯤꯡꯕꯤꯌꯨ꯫ ꯑꯩꯗꯤ ꯇꯝꯃꯒ ꯌꯥꯝ ꯇꯝꯃꯦ, ꯍꯩꯔꯦ ꯍꯥꯏꯅ ꯑꯩꯉꯣꯟꯗ ꯂꯩꯖꯗꯦ꯫ ꯑꯩꯗꯤ ꯖꯁ ꯄ꯭ꯔꯚꯨ ꯖꯤꯁꯨꯅ ꯑꯩꯒꯤ ꯄꯨꯟꯁꯤꯗ ꯑꯐꯕ ꯋꯥꯄꯥꯎ ꯍꯥꯏꯅ ꯍꯥꯏꯕꯤꯕꯁꯦ, ꯄ꯭ꯔꯚꯨ ꯖꯤꯁꯨꯒꯤ ꯅꯨꯡꯁꯤꯕ, ꯃꯥꯒꯤ ꯑꯊꯣꯏꯕꯁꯦ ꯑꯩꯅ ꯐꯪꯖꯈꯤꯕ ꯃꯇꯝꯗ, ꯄ꯭ꯔꯚꯨ ꯖꯤꯁꯨꯅ ꯑꯩꯕꯨ ꯃꯪꯗ ꯐꯥꯎꯕꯗ ꯂꯣꯏꯅꯕꯤ ꯍꯥꯏꯕꯁꯦ ꯑꯩ ꯃꯌꯥꯝꯗ ꯍꯥꯏꯗꯣꯛꯆꯒꯦ꯫ ꯃꯃꯥꯡꯗꯁꯨ ꯇꯦꯁꯇꯤꯃꯣꯅꯤ ꯍꯥꯏꯖꯈꯤꯕꯗꯣ, ꯃꯪꯗ ꯍꯦꯛ ꯍꯦꯛ ꯚꯨꯠ ꯎꯔꯝꯕ, ꯂꯤꯟꯅ ꯇꯥꯟꯅꯔꯒ ꯆꯦ ꯆꯦ ꯁꯤꯔꯅꯤ, ꯁꯤꯔꯅꯤ ꯍꯥꯏꯅ ꯀꯣꯏꯆꯦꯟ ꯆꯦꯜꯂꯒ ꯂꯩꯔꯝꯕꯗꯣ, ꯄ꯭ꯔꯚꯨ ꯖꯤꯁꯨ ꯏꯄꯥꯕꯨ, ꯑꯍꯤꯡꯕ ꯏꯄꯥ ꯏꯃꯥꯅꯨꯑꯦꯜꯗꯣ, ꯑꯩꯈꯣꯏꯒ ꯂꯣꯏꯅꯕ ꯏꯄꯥ ꯊꯥꯖꯈꯤꯕꯗꯒꯤ ꯃꯪꯗ ꯚꯨꯠ ꯎꯔꯁꯨ ꯄ꯭ꯔꯚꯨ ꯖꯤꯁꯨꯗ ꯏꯄꯥ ꯍꯥꯏꯅ ꯀꯧꯖꯕ ꯃꯇꯝꯗ ꯅꯣꯡꯊꯥꯡ ꯀꯨꯞꯄꯒ ꯍꯥꯏꯔꯤꯕ ꯐꯠꯇꯕꯗꯨ ꯑꯣꯏꯅ ꯇꯥꯔꯒ ꯑꯩꯉꯣꯟꯗ ꯍꯥꯠꯇꯣꯛ ꯑꯣꯏꯅ ꯍꯥꯠꯇꯣꯛꯍꯜꯂꯤ꯫ ꯄ꯭ꯔꯚꯨ ꯖꯤꯁꯨ ꯈ꯭ꯔꯤꯁꯇ ꯈꯪꯗ꯭ꯔꯤꯉꯩꯗꯗꯤ, ꯊꯥꯖꯗ꯭ꯔꯤꯉꯩꯗꯗꯤ ꯑꯗꯨꯒꯨꯝꯕ ꯃꯪ ꯑꯃꯠꯇ ꯃꯪꯗꯦ꯫ ꯄ꯭ꯔꯚꯨ ꯖꯤꯁꯨ ꯈ꯭ꯔꯤꯁꯇ ꯍꯦꯛ ꯊꯥꯖꯕꯒ ꯐꯠꯇꯕ ꯃꯪ ꯐꯥꯎꯕꯗ, ꯃꯪꯗ ꯐꯥꯎꯕꯗ ꯏꯁꯣꯔꯅ ꯂꯣꯏꯅꯕꯤ ꯍꯥꯏꯕꯒꯤ ꯑꯔꯊꯁꯦ, ꯄ꯭ꯔꯚꯨ ꯖꯤꯁꯨ ꯃꯍꯥꯛ ꯃꯇꯤꯛ ꯂꯩꯕ ꯏꯁꯣꯔꯅꯤ꯫ ꯃꯔꯝ ꯑꯗꯨꯅ ꯄ꯭ꯔꯤꯊꯤꯕꯤꯗ, ꯋꯥꯔꯜꯗ ꯈ꯭ꯋꯥꯏꯗꯒꯤ ꯍꯦꯟꯅ ꯃꯤꯁꯤꯡ ꯌꯥꯝꯃꯒꯗꯤ, ꯍꯥꯏꯕꯗꯤ ꯃꯤꯁꯤꯡ ꯌꯥꯝꯕꯁꯦ ꯈ꯭ꯔꯤꯁꯇꯤꯌꯥꯅꯤꯇꯤ, ꯈ꯭ꯋꯥꯏꯗꯒꯤ ꯍꯦꯟꯅ ꯄꯥꯅꯕ ꯂꯥꯏꯔꯤꯛ ꯑꯃ, ꯙꯔꯃꯒꯤ ꯍꯣꯂꯤ ꯕꯥꯏꯕꯜ꯫ ꯃꯁꯤ ꯑꯩꯅ ꯍꯥꯏꯖꯕ ꯅꯠꯇꯦꯀꯣ, ꯑꯗꯨꯝ ꯒꯨꯒꯜꯗ ꯇꯥꯏꯞ ꯇꯧꯔꯒ ꯌꯦꯡꯕꯤꯌꯨ, ꯑꯗꯨꯝ ꯈꯪꯒꯅꯤ꯫ ꯃꯔꯝꯗꯤ ꯑꯍꯤꯡꯕ ꯑꯣꯏꯕꯒꯤ ꯃꯔꯝꯅꯅꯤ꯫ ꯄ꯭ꯔꯚꯨ ꯖꯤꯁꯨꯅ ꯋꯥꯍꯩ ꯑꯃ ꯍꯥꯏ, ꯊꯥꯡꯃꯩ ꯊꯥꯟꯕꯁꯦ ꯑꯩꯈꯣꯏꯅ ꯊꯨꯝꯃꯣꯛꯅ ꯀꯨꯞꯁꯟꯅꯕꯒꯤꯗꯃꯛꯇ ꯊꯝꯗꯦ, ꯑꯩꯈꯣꯏꯒꯤ ꯊꯣꯡꯒꯤ ꯃꯅꯥꯛꯇ ꯊꯝꯃꯒ ꯃꯤ ꯆꯪꯉꯛꯄ ꯃꯤꯅ ꯎꯅꯕꯒꯤꯗꯃꯛꯇ ꯊꯝꯃꯤ ꯍꯥꯏꯕꯗꯣ꯫ ꯄ꯭ꯔꯚꯨ ꯖꯤꯁꯨꯁꯦ, ꯃꯍꯥꯛꯁꯦ, ꯃꯥ ꯀꯅꯥꯅꯣ ꯍꯥꯏꯅ ꯑꯩ ꯈꯪꯉꯝꯗꯦ, ꯑꯗꯨꯕꯨ ꯉꯁꯤ ꯈꯪꯖꯔꯛꯄ ꯃꯇꯝꯗꯒꯤꯗꯤ ꯂꯩꯕ ꯉꯝꯖꯗꯕꯅꯤꯀꯣ ꯃꯌꯥꯝ꯫ ꯀꯅꯥꯕꯨꯁꯨ, ꯙꯔꯃ ꯑꯃꯠꯇꯕꯨꯁꯨ ꯑꯩꯅ ꯍꯨꯟꯗꯨꯅ ꯉꯥꯡꯖꯕ ꯅꯠꯆꯗꯦ, ꯂꯣꯏꯅ ꯏꯀꯥꯏ ꯈꯨꯝꯅꯩ, ꯙꯔꯃ ꯄꯨꯝꯅꯃꯛ ꯐꯩ, ꯑꯗꯨꯕꯨ ꯄ꯭ꯔꯚꯨ ꯖꯤꯁꯨ ꯙꯔꯃ ꯅꯠꯇꯦ, ꯙꯔꯃ ꯉꯥꯛꯄ ꯊꯨꯡꯍꯟꯕ ꯂꯥꯛꯄꯅꯤ꯫ ꯑꯗꯨꯒ Beauty of Kangleipak and fun of my family. Hallelujah, praise the Lord, amen. Praise the Lord, amen. ꯑꯣꯖꯥ, ꯅꯤꯡꯊꯦꯝ ꯅꯍꯥꯛꯄꯝ, ꯅꯝꯕꯔꯗꯣ ꯑꯃꯨꯛꯇ ꯄꯤꯕꯤꯌꯨ, ꯑꯩ ꯅꯣꯠ ꯇꯧꯖꯒꯦ ꯍꯥꯏꯕ꯫ ꯍꯣꯏ ꯑꯣꯖꯥ, ꯅꯝꯕꯔꯁꯦ ꯍꯥꯏꯖꯔꯛꯀꯦ꯫ 8471929423꯫ ꯁꯤ ꯑꯩꯒꯤ ꯅꯝꯕꯔꯅꯤ ꯑꯣꯖꯥ꯫ ꯁꯤꯅꯤ ꯃꯌꯥꯝ, ꯃꯇꯝꯁꯦ ꯊꯦꯡꯗꯤ ꯊꯦꯡꯉꯕꯅꯤ꯫ ꯃꯤꯅꯤꯠ 37 ꯆꯠꯂꯦ꯫ ꯃꯌꯥꯝ, ꯀꯔꯤꯒꯨꯝꯕ ꯑꯗꯣꯝꯒꯤ ꯄ꯭ꯔꯦꯌꯔ ꯄꯣꯏꯟ ꯂꯩꯔꯒꯗꯤ ꯍꯥꯏꯕꯤꯔꯣ꯫ ꯃꯌꯥꯝ, ꯑꯩꯅ ꯄ꯭ꯔꯦꯌꯔ ꯇꯧꯖꯕꯁꯦ ꯖꯤꯁꯨ ꯈ꯭ꯔꯤꯁꯇꯒꯤ ꯖꯁ ꯃꯃꯤꯡꯗꯅꯤꯀꯣ, in the name of Jesus, ꯖꯤꯁꯨ ꯈ꯭ꯔꯤꯁꯇꯒꯤ ꯃꯃꯤꯡꯗꯅꯤ ꯃꯌꯥꯝ ꯀꯩꯅꯣ ꯑꯣꯏꯔꯤꯁꯦ꯫ ꯑꯗꯨꯒ ꯑꯩꯅ ꯄ꯭ꯔꯦꯌꯔ ꯇꯧꯖꯕꯁꯤꯗ ꯃꯌꯥꯝ ꯄ꯭ꯔꯚꯨ ꯖꯤꯁꯨ ꯈ꯭ꯔꯤꯁꯇꯒꯤ ꯃꯤꯡꯗ ꯑꯣꯏꯊꯣꯛꯇꯕ ꯂꯩꯇꯦ, ꯑꯃꯁꯨꯡ ꯑꯩꯒꯤ ꯄꯨꯟꯁꯤꯗ ꯑꯦꯛꯖꯥꯝꯄꯜ ꯀꯌꯥ ꯑꯃ ꯎꯈꯤꯕ, ꯑꯩꯅ ꯄ꯭ꯔꯦꯌꯔ ꯇꯧꯕꯗ ꯐꯈꯤꯕ, ꯖꯁ ꯖꯤꯁꯨꯒꯤ ꯃꯤꯡ ꯈꯛꯇꯪ ꯍꯥꯏꯕꯗ꯫ ꯃꯔꯝ ꯑꯗꯨꯅ ꯖꯤꯁꯨꯒꯤ ꯃꯤꯡꯁꯦ ꯑꯩꯈꯣꯏꯒꯤ ꯌꯥꯝꯅ ꯃꯇꯤꯛ ꯂꯩ, ꯍꯥꯏꯕꯗꯤ ꯃꯟꯇ꯭ꯔ ꯁꯣꯟꯕ ꯅꯠꯇꯦ, ꯑꯩꯅ ꯀꯔꯤꯒꯨꯝꯕ ꯑꯃ ꯇꯧꯕ ꯅꯠꯇꯦ, ꯖꯤꯁꯨꯒꯤ ꯃꯤꯡ ꯈꯛꯇꯗ ꯏꯄꯥꯅ ꯁꯣꯛꯄꯤ꯫ ꯑꯗꯨꯕꯨ ꯀꯔꯤꯒꯨꯝꯕ ꯃꯥꯅ ꯊꯥꯖꯕ ꯇꯥꯔꯒꯗꯤ, ꯃꯥꯅ ꯊꯥꯖꯖꯕ, ꯁꯣꯏꯗꯅ ꯐꯒꯅꯤꯅ ꯊꯥꯖꯖꯕ ꯇꯥꯔꯒꯗꯤ, ꯑꯗꯨ ꯈꯛꯇꯅꯤ ꯃꯌꯥꯝ꯫ ꯊꯥꯒꯠꯆꯔꯤ ꯏꯆꯤꯜ ꯏꯅꯥꯎ ꯏꯆꯦ ꯏꯆꯜꯁꯤꯡ ꯃꯌꯥꯝ꯫ ꯌꯦꯡꯕꯤꯔꯤꯕ ꯑꯗꯣꯝ ꯄꯨꯝꯅꯃꯛꯄꯨ ꯏꯁꯣꯔꯅ ꯁꯣꯛꯄꯤꯕ ꯑꯣꯏꯁꯅꯨ꯫ ꯑꯗꯣꯝ ꯄꯨꯝꯅꯃꯛꯀꯤ ꯃꯊꯛꯇ ꯏꯁꯣꯔꯒꯤ ꯃꯄꯥꯜ ꯅꯥꯏꯗꯕ ꯕ꯭ꯂꯦꯁꯤꯡ ꯍꯩꯊꯕꯤꯕ ꯑꯣꯏꯁꯅꯨ꯫ ꯏꯔꯝꯗꯝ ꯃꯅꯤꯄꯨꯔꯗ ꯏꯪꯊ ꯆꯤꯛꯊꯕ ꯂꯥꯛꯄ ꯑꯣꯏꯁꯅꯨ꯫ ꯔꯤꯂꯤꯐ ꯀꯦꯝꯗ ꯂꯩꯈ꯭ꯔꯕ ꯏꯆꯤꯜ ꯏꯅꯥꯎ ꯏꯆꯦ ꯏꯆꯜ ꯏꯃꯥ ꯄꯥꯕꯨꯡꯁꯤꯡ ꯄꯨꯝꯅꯃꯛ ꯃꯌꯨꯝ ꯃꯌꯨꯝꯗ ꯍꯟꯖꯤꯟꯕ ꯌꯥꯕ ꯑꯣꯏꯁꯅꯨ꯫ ꯏꯁꯣꯔꯅ ꯊꯧꯖꯥꯟꯕꯤꯁꯅꯨ ꯃꯌꯥꯝ꯫ ꯏꯁꯣꯔ ꯍꯥꯏꯕꯁꯦ ꯑꯃꯈꯛꯇꯅꯤ ꯍꯥꯏꯅ ꯍꯥꯏꯅꯕꯅꯤꯀꯣ, ꯑꯗꯣ ꯑꯆꯨꯝꯕꯅꯤ꯫ God is one. ꯃꯔꯝ ꯑꯗꯨꯅ ꯏꯁꯣꯔꯒꯤ ꯑꯆꯨꯝꯕꯗ ꯑꯩꯈꯣꯏ ꯂꯩꯗꯨꯅ ꯑꯃꯁꯨꯡ ꯑꯃꯅ ꯑꯃꯒꯤ ꯃꯔꯥꯜ ꯀꯣꯛꯅꯗꯨꯅ, ꯑꯗꯨꯒ ꯏꯁꯣꯔꯒꯤ ꯊꯧꯖꯥꯜꯗꯒꯤ ꯑꯩꯈꯣꯏꯒꯤ ꯑꯉꯝ ꯑꯊꯧꯁꯤꯡ, ꯁꯔꯀꯥꯔ ꯄꯥꯏꯕꯤꯔꯤꯕ ꯑꯉꯝ ꯑꯊꯧꯁꯤꯡꯗꯁꯨ ꯏꯁꯣꯔꯅ ꯃꯄꯥꯜ ꯅꯥꯏꯗꯅ ꯄꯥꯡꯒꯜ ꯍꯥꯞꯄꯤꯗꯨꯅ ꯏꯪꯊꯕ ꯄꯨꯔꯛꯄꯗ ꯑꯆꯧꯕ ꯊꯧꯒꯜ ꯂꯧꯕ ꯑꯣꯏꯁꯅꯨ꯫ ꯃꯌꯥꯝ ꯑꯁꯥꯝꯗ ꯂꯩꯖꯔꯒꯁꯨ ꯏꯔꯝꯗꯝ ꯃꯅꯤꯄꯨꯔꯒꯤꯗꯃꯛꯇ ꯌꯥꯝꯅ ꯈꯟꯖꯕ, ꯀꯔꯤꯁꯨꯝ ꯇꯧꯕ ꯉꯝꯖꯗ꯭ꯔꯒꯁꯨ ꯑꯋꯥꯕ ꯑꯃ ꯑꯣꯏꯔꯛꯄꯗ ꯍꯦꯛꯇ ꯀꯞꯊꯕ, ꯀꯞꯄꯤ ꯃꯌꯥꯝ꯫ ꯑꯩꯁꯦ ꯄꯤ ꯈꯔ ꯅꯧꯋꯤ꯫ ꯑꯗꯨꯅ ꯅꯣꯡꯃ ꯇꯨꯝ ꯍꯧꯒꯠꯂꯛꯄ ꯃꯇꯝꯗ ꯃꯅꯤꯄꯨꯔꯗ ꯑꯉꯥꯡ ꯃꯆꯤꯟ ꯃꯅꯥꯎ ꯃꯥꯜꯂꯦ, ꯃꯄꯥꯒꯤ ꯐꯣꯇꯣ ꯄꯥꯏꯔꯒ ꯀꯞꯅ ꯂꯩꯔꯝꯕ ꯎꯕꯗ ꯑꯩꯗꯤ ꯄꯨꯔꯥ ꯍꯤꯛ ꯍꯤꯛꯅ ꯀꯞꯄꯅꯤ ꯃꯌꯥꯝ꯫ ꯅꯨꯡꯁꯤꯕ ꯏꯔꯝꯗꯝꯅꯤꯀꯣ ꯇꯧꯔꯤꯁꯦ ꯀꯩꯅꯣ ꯍꯥꯏꯅꯀꯣ ꯃꯌꯥꯝ꯫ ꯑꯗꯨꯅꯤ, ꯑꯗꯨꯕꯨ ꯑꯍꯧꯕ ꯂꯩꯔꯗꯤ ꯑꯔꯣꯏꯕ ꯂꯥꯛꯀꯅꯤ ꯁꯣꯏꯗꯅ꯫ ꯏꯔꯝꯗꯝ ꯃꯅꯤꯄꯨꯔ ꯇꯦꯛꯇ ꯀꯥꯏꯗꯅ ꯂꯩꯕ ꯑꯣꯏꯁꯅꯨ ꯃꯌꯥꯝ꯫ ꯃꯅꯤꯄꯨꯔꯁꯦ ꯅꯨꯡꯁꯤꯈ꯭ꯔꯕ ꯆꯤꯡꯃꯤ ꯇꯝꯃꯤ ꯄꯨꯜꯂꯒ ꯂꯩꯕ ꯏꯔꯝꯗꯝ ꯃꯅꯤꯄꯨꯔꯅꯤ꯫ ꯄꯤꯛꯈ꯭ꯔꯕ ꯃꯅꯤꯄꯨꯔꯅꯤ꯫ ꯑꯩꯈꯣꯏ ꯆꯤꯡꯃꯤ ꯌꯥꯎꯗ꯭ꯔꯒꯗꯤ ꯇꯝꯃꯤ ꯈꯛꯇꯅ ꯃꯅꯤꯄꯨꯔ ꯑꯣꯏꯕ ꯌꯥꯗꯕ, ꯇꯝꯃꯤ ꯌꯥꯎꯗ꯭ꯔꯒꯗꯤ ꯆꯤꯡꯃꯤ ꯈꯛꯇꯅꯁꯨ ꯃꯅꯤꯄꯨꯔ ꯑꯣꯏꯕ ꯌꯥꯗꯕ ꯅꯨꯡꯁꯤꯈ꯭ꯔꯕ ꯂꯝꯗꯝꯗꯣ ꯑꯩꯈꯣꯏ ꯅꯨꯡꯁꯤꯕꯅ ꯄꯨꯔꯛꯄ ꯉꯝꯕ ꯑꯣꯏꯁꯅꯨ꯫ This message is held for review. Okay. ꯏꯆꯤꯟ ꯏꯅꯥꯎ ꯏꯆꯦ ꯏꯆꯜꯁꯤꯡ, ꯑꯩꯁꯨ ꯂꯥꯏꯚꯁꯤ ꯂꯣꯏꯁꯤꯟꯖꯔꯒꯦ꯫ ꯌꯥꯝꯅ ꯊꯦꯡꯗꯤ ꯊꯦꯡꯉꯦ ꯃꯇꯝꯁꯦ, ꯑꯩꯁꯨ ꯋꯥꯔꯦ ꯉꯁꯤꯒꯤ ꯑꯌꯨꯛꯇꯒꯤ ꯍꯧꯅ ꯗꯨꯀꯥꯟꯁꯨ, ꯑꯗꯨꯗꯒꯤꯗꯤ ꯐꯣꯟꯗ ꯃꯌꯥꯝ ꯋꯥꯔꯤ ꯁꯥꯟꯅꯕꯁꯦ ꯃꯌꯥꯝ ꯍꯛꯆꯥꯡꯁꯦ ꯁꯣꯛꯊꯩ꯫ ꯑꯗꯨꯒ ꯃꯌꯥꯝ ꯑꯗꯨꯒꯗꯤ ꯁꯥꯕ ꯀꯃꯥꯏꯅ ꯇꯧꯕꯤ? ꯑꯁꯤꯒꯗꯤ ꯌꯥꯗ꯭ꯔꯦ꯫ ꯑꯩꯅ ꯑꯩꯒꯤ ꯂꯥꯏꯚꯁꯦ ꯃꯇꯥꯡ ꯑꯁꯤꯗ ꯌꯦꯡꯕꯤꯔꯤꯕꯁꯤꯡ, ꯌꯦꯡꯕꯤꯔꯛꯀꯗꯧꯔꯤꯕꯁꯤꯡ, ꯑꯗꯣꯝꯕꯨ ꯏꯁꯣꯔꯅ ꯁꯣꯛꯄꯤꯕ ꯑꯣꯏꯁꯅꯨ, ꯑꯗꯣꯝꯕꯨ ꯏꯁꯣꯔꯅ ꯀꯟꯕꯤꯕ ꯑꯣꯏꯁꯅꯨ, ꯑꯗꯣꯝꯒꯤ ꯑꯅꯥ ꯑꯌꯦꯛꯇꯒꯤ ꯏꯁꯣꯔꯅ ꯀꯟꯕꯤꯕ ꯑꯣꯏꯁꯅꯨ꯫ ꯑꯗꯨꯒ ꯑꯔꯣꯏꯕꯗ ꯑꯝꯇꯪ ꯏꯁꯣꯔꯗ ꯍꯥꯏꯖꯔꯒ ꯂꯣꯏꯁꯤꯟꯖꯒꯦ꯫ ꯑꯣꯖꯥ, ꯑꯩꯒꯤ ꯐꯦꯃꯤꯂꯤꯁꯦ ꯑꯋꯥ ꯑꯅꯥ ꯑꯗꯨꯝ ꯃꯥꯌꯣꯛꯅꯔꯦ, ꯑꯃꯨꯛꯇ ꯄ꯭ꯔꯦꯌꯔ ꯇꯧꯕꯤꯌꯨ, ꯁꯣꯏꯗꯅ ꯍꯥꯏꯖꯔꯛꯀꯦ꯫ ꯑꯩꯅ ꯍꯧꯖꯤꯛ ꯍꯥꯏꯖꯒꯗꯧꯔꯤꯕꯁꯤ ꯉꯁꯤꯒꯤ ꯂꯥꯏꯚ ꯑꯁꯤꯕꯨ ꯌꯦꯡꯕꯤꯔꯤꯕ ꯑꯗꯣꯝ ꯄꯨꯝꯅꯃꯛꯀꯤꯗꯃꯛꯇꯅꯤ, ꯑꯗꯨꯒ ꯃꯇꯨꯡꯗꯁꯨ ꯌꯦꯡꯕꯤꯔꯛꯀꯗꯧꯕ ꯑꯗꯣꯝꯁꯤꯡꯒꯤꯗꯃꯛꯇꯁꯨ ꯑꯩ ꯍꯥꯏꯖꯔꯛꯀꯦ, ꯄ꯭ꯔꯚꯨ ꯖꯤꯁꯨ ꯈ꯭ꯔꯤꯁꯇꯒꯤ ꯃꯤꯡꯗ꯫ ꯍꯥꯂꯦꯂꯨꯌꯥ, ꯍꯥꯂꯦꯂꯨꯌꯥ, ꯍꯥꯂꯦꯂꯨꯌꯥ꯫ ꯊꯥꯒꯠꯆꯔꯤ ꯏꯄꯥ ꯏꯁꯣꯔ, ꯀꯟꯕꯤꯌꯨ ꯃꯄꯨ꯫ ꯏꯄꯥ ꯅꯍꯥꯛꯄꯨ ꯃꯄꯥꯜ ꯅꯥꯏꯗꯅ ꯊꯥꯒꯠꯆꯔꯤ꯫ ꯏꯄꯥ ꯅꯍꯥꯛꯀꯤ ꯊꯧꯖꯥꯜꯗꯒꯤ ꯉꯁꯤ ꯏꯄꯥꯒꯤ ꯅꯨꯡꯁꯤꯕ ꯋꯥꯍꯩ ꯈꯔꯗꯪ ꯑꯣꯏꯔꯒꯁꯨ ꯐꯣꯡꯗꯣꯛꯆꯕ ꯉꯝꯍꯟꯕꯤꯕꯁꯦ ꯏꯄꯥ ꯅꯍꯥꯛꯀꯤ ꯕꯣꯔꯅꯤ, ꯕ꯭ꯂꯦꯁꯤꯡꯅꯤ ꯄ꯭ꯔꯚꯨ꯫ ꯇꯥꯏꯕꯪ ꯄꯥꯟꯕꯕꯨ ꯑꯁꯨꯛꯀꯤ ꯃꯇꯤꯛ ꯅꯨꯡꯁꯤꯕꯤꯈ꯭ꯔꯦ, ꯃꯗꯨꯗꯤ ꯏꯄꯥ, ꯅꯍꯥꯛꯅ ꯑꯩꯈꯣꯏꯒꯤ ꯃꯊꯛꯇ ꯏꯄꯥꯒꯤ ꯅꯨꯡꯁꯤ ꯊꯧꯖꯥꯜꯅ ꯊꯜꯂꯕ ꯏꯄꯥꯒꯤ ꯕ꯭ꯂꯦꯁꯤꯡ ꯊꯧꯖꯥꯜ ꯑꯗꯨ ꯃꯔꯥꯡ ꯀꯥꯏꯅ ꯍꯩꯊꯕꯤꯈ꯭ꯔꯦ ꯄ꯭ꯔꯚꯨ꯫ ꯉꯁꯤꯒꯤ ꯂꯥꯏꯚ ꯑꯁꯤꯕꯨ ꯇꯥꯕꯤꯔꯤꯕ, ꯑꯗꯨꯒ ꯇꯥꯔꯛꯀꯗꯧꯔꯤꯕ, ꯌꯦꯡꯕꯤꯔꯛꯀꯗꯧꯕ ꯄꯨꯔꯤ ꯒꯤꯗꯃꯛꯇ ꯍꯥꯏꯖꯔꯤ, ꯏꯄꯥ, ꯐꯠꯇꯕꯒꯤ ꯄꯥꯡꯒꯜꯗꯒꯤ ꯀꯔꯤꯒꯨꯝꯕ ꯂꯣꯏꯅꯗꯨꯅ ꯂꯩꯔꯝꯕ, ꯑꯊꯦꯝ ꯇꯥꯗꯨꯅ ꯂꯩꯔꯝꯕ, ꯁꯥꯎꯅꯗꯨꯅ ꯂꯩꯔꯝꯕ, ꯃꯇꯩ ꯃꯅꯥꯎ ꯈꯠꯅꯗꯨꯅ ꯂꯩꯔꯝꯕ, ꯅꯥꯗꯨꯅ ꯂꯩꯔꯝꯕ, ꯐꯥꯏꯅꯥꯟꯁꯤꯌꯦꯜꯒꯤ ꯄꯩꯁꯥ ꯂꯨꯄꯥꯗ ꯄꯟꯗꯨꯅ ꯂꯩꯔꯝꯕ, ꯑꯄꯟꯕ ꯄꯨꯝꯅꯃꯛꯇꯒꯤ, ꯌꯦꯈꯥꯏ ꯊꯤꯡꯒꯥꯏꯕ ꯄꯨꯝꯅꯃꯛꯇꯒꯤ, ꯐꯠꯇꯕꯒꯤ ꯄꯥꯡꯒꯜ ꯄꯨꯝꯅꯃꯛꯇꯒꯤ ꯄ꯭ꯔꯚꯨ ꯖꯤꯁꯨꯅ ꯅꯤꯡꯇꯝꯕ ꯄꯤꯕ ꯑꯣꯏꯔꯁꯅꯨ꯫ ꯄ꯭ꯔꯚꯨ ꯖꯤꯁꯨ ꯈ꯭ꯔꯤꯁꯇꯅ ꯅꯤꯡꯇꯝꯕ ꯄꯤꯔꯕꯅꯤ꯫ ꯑꯗꯣꯝꯒꯤ ꯀꯔꯤꯒꯨꯝꯕ ꯍꯛꯆꯥꯡꯗ ꯑꯅꯥꯕ ꯂꯩꯕ ꯑꯣꯏꯇꯥꯔꯒꯗꯤ, ꯄ꯭ꯔꯚꯨ ꯖꯤꯁꯨ ꯅꯥꯖꯔꯠꯀꯤ ꯄ꯭ꯔꯚꯨ ꯖꯤꯁꯨꯒꯤ ꯃꯤꯡꯗ ꯑꯗꯣꯝꯒꯤ ꯑꯅꯥꯕ ꯄꯨꯡꯀꯣꯛ ꯀꯣꯛꯄ ꯑꯣꯏꯖꯧ꯫ ꯄꯨꯡꯀꯣꯛ ꯀꯣꯛꯄ ꯑꯣꯏꯖꯔꯣ꯫ ꯄ꯭ꯔꯚꯨ ꯖꯤꯁꯨ ꯈ꯭ꯔꯤꯁꯇꯅ ꯑꯗꯣꯝꯒꯤ ꯑꯅꯥꯕꯗꯨ ꯐꯍꯟꯕ ꯑꯣꯏꯔꯁꯅꯨ꯫ ꯖꯤꯁꯨꯒꯤ ꯃꯤꯡꯗ ꯄꯥꯡꯒꯜ ꯌꯥꯝꯅ ꯂꯩꯕꯅꯤ꯫ ꯑꯩꯅ ꯐꯍꯟꯒꯗꯧꯕ ꯅꯠꯇꯦ, ꯖꯤꯁꯨꯒꯤ ꯃꯤꯡꯗ ꯐꯍꯟꯒꯗꯧꯔꯤꯕꯅꯤ꯫ ꯖꯤꯁꯨꯅ ꯐꯍꯟꯒꯗꯧꯔꯤꯕꯅꯤ꯫ ꯃꯍꯥꯛ ꯑꯍꯤꯡꯕꯅꯤ, ꯃꯍꯥꯛ ꯑꯩꯒꯤ ꯅꯥꯛꯇ ꯂꯩ, ꯑꯗꯣꯝꯒꯤ ꯃꯅꯥꯛꯇꯁꯨ ꯄ꯭ꯔꯚꯨ ꯖꯤꯁꯨ ꯂꯩ꯫ ꯄ꯭ꯔꯚꯨ ꯖꯤꯁꯨꯅ ꯑꯗꯣꯝꯒꯤ ꯑꯅꯥꯕ ꯐꯍꯟꯕꯤꯕ ꯑꯣꯏꯁꯅꯨ꯫ ꯑꯗꯣꯝꯒꯤ ꯐꯥꯏꯅꯥꯟꯁꯤꯌꯦꯜꯒꯤ ꯄ꯭ꯔꯣꯕ꯭ꯂꯦꯝ ꯄ꯭ꯔꯚꯨ ꯖꯤꯁꯨꯅ ꯃꯔꯥꯡ ꯀꯥꯏꯅ ꯑꯗꯣꯝꯗ ꯐꯥꯏꯅꯥꯟꯁꯤꯌꯦꯜꯒꯤ ꯊꯣꯡ ꯍꯥꯡꯗꯣꯛꯄꯤꯕ ꯑꯣꯏꯁꯅꯨ꯫ ꯑꯗꯣꯝꯗ ꯑꯁꯥꯎꯕ ꯂꯩꯔꯝꯕ ꯑꯗꯣꯝꯒꯤ ꯑꯁꯥꯎꯕ ꯄ꯭ꯔꯚꯨ ꯖꯤꯁꯨꯒꯤ ꯃꯤꯡꯗ ꯀꯣꯛꯄ ꯑꯣꯏꯔꯁꯅꯨ꯫ ꯑꯗꯣꯝꯗ ꯃꯅꯨꯡ ꯃꯇꯝ ꯆꯥꯗꯅ ꯑꯁꯤ ꯑꯅꯥ ꯊꯣꯛꯀꯗꯧꯕ ꯂꯩꯔꯝꯕ ꯄ꯭ꯔꯚꯨ ꯖꯤꯁꯨꯒꯤ ꯃꯤꯡꯗ ꯑꯗꯣꯝꯗ ꯃꯔꯥꯡ ꯀꯥꯏꯅ, ꯑꯗꯣꯝꯗ ꯍꯦꯟꯅ ꯍꯦꯟꯅ ꯑꯗꯣꯝ ꯇꯥꯏꯕꯪ ꯄꯥꯟꯕꯗ ꯏꯪꯊ ꯆꯤꯛꯊꯅ ꯂꯩꯕ ꯑꯣꯏꯔꯁꯅꯨ꯫ ꯍꯤꯔꯝ ꯄꯨꯝꯅꯃꯛꯀꯤ ꯄ꯭ꯔꯚꯨ ꯖꯤꯁꯨꯅ ꯁꯔꯒꯒꯤ ꯊꯣꯡ ꯍꯥꯡꯗꯣꯛꯄꯤꯕ ꯑꯣꯏꯁꯅꯨ꯫ ꯄ꯭ꯔꯚꯨ ꯖꯤꯁꯨꯅ ꯑꯗꯣꯝꯗ ꯅꯨꯡꯁꯤꯕꯒꯤ ꯊꯣꯡ ꯍꯥꯡꯗꯣꯛꯄꯤꯕ ꯑꯣꯏꯁꯅꯨ꯫ ꯑꯁꯥꯎꯕꯒꯤ ꯊꯣꯡ ꯊꯤꯡꯖꯤꯟꯈꯤꯕ ꯑꯣꯏꯁꯅꯨ꯫ ꯄ꯭ꯔꯚꯨ ꯖꯤꯁꯨꯅ ꯃꯔꯥꯡ ꯀꯥꯏꯕ ꯕꯣꯔ ꯕ꯭ꯂꯦꯁꯤꯡ ꯄ꯭ꯔꯚꯨ ꯖꯤꯁꯨꯅ ꯄꯤꯔꯕꯅꯤ꯫ In the name of mighty Jesus Christ, ꯖꯤꯁꯨ ꯈ꯭ꯔꯤꯁꯇꯅ ꯑꯗꯣꯝꯕꯨ ꯌꯥꯝꯅ ꯅꯨꯡꯁꯤ, ꯖꯤꯁꯨꯅ ꯑꯗꯣꯝꯕꯨ ꯀꯟꯕꯤꯔꯕꯅꯤ, ꯖꯤꯁꯨꯅ ꯑꯗꯣꯝꯕꯨ ꯁꯣꯛꯄꯤꯔꯕꯅꯤ꯫ ꯑꯗꯣꯝ ꯖꯤꯁꯨꯕꯨ ꯊꯥꯖꯕꯤꯌꯨ꯫ ꯙꯔꯃ ꯍꯣꯡꯗꯣꯛꯀꯗꯕꯒꯤ ꯃꯊꯧ ꯇꯥꯗꯦ꯫ ꯑꯗꯣꯝ ꯖꯤꯁꯨꯕꯨ ꯀꯧꯖꯕꯤꯌꯨ꯫ ꯃꯍꯥꯛꯇꯤ ꯑꯗꯣꯝꯒꯤ ꯊꯃꯣꯏꯗ ꯂꯩꯅꯤꯡꯏ꯫ ꯃꯍꯥꯛꯅ ꯑꯗꯣꯝꯕꯨ ꯌꯥꯝ ꯅꯨꯡꯁꯤ꯫ ꯄ꯭ꯔꯚꯨ ꯖꯤꯁꯨꯅ ꯌꯦꯡꯕꯤꯔꯤꯕ ꯑꯗꯣꯝ ꯄꯨꯝꯅꯃꯛꯄꯨ ꯁꯣꯛꯄꯤꯕ ꯑꯣꯏꯔꯁꯅꯨ꯫ ꯍꯥꯂꯦꯂꯨꯌꯥ꯫ ꯄ꯭ꯔꯚꯨ ꯖꯤꯁꯨꯅ ꯑꯗꯣꯝꯕꯨ ꯀꯟꯕꯤꯔꯕꯅꯤ, ꯐꯍꯟꯕꯤꯔꯕꯅꯤ, ꯑꯗꯣꯝꯗ ꯂꯣꯏꯅꯔꯕꯅꯤ꯫ ꯑꯦꯃꯦꯟ꯫ ꯑꯦꯃꯦꯟ꯫ ꯊꯥꯒꯠꯆꯔꯤ ꯏꯆꯤꯜ ꯏꯅꯥꯎꯁꯤꯡ꯫ Praise the Lord, ꯏꯆꯦ ꯏꯆꯜꯁꯤꯡ꯫ ꯂꯥꯏꯚꯁꯦ ꯃꯇꯥꯡ ꯑꯁꯤꯗ ꯂꯣꯏꯁꯤꯟꯖꯔꯒꯦ꯫ ꯏꯔꯝꯗꯝ ꯃꯅꯤꯄꯨꯔꯗ ꯏꯪꯊꯕ ꯂꯥꯛꯄ ꯑꯣꯏꯁꯅꯨ꯫ Long live Manipur. ꯌꯦꯁꯨ ꯃꯁꯤ ꯀꯤ ꯖꯩ꯫ ꯖꯩ ꯃꯁꯤ꯫ Praise the Lord. ꯃꯌꯥꯝ ꯑꯗꯣꯝ ꯇꯦꯛꯇ ꯀꯥꯏꯗꯅ ꯂꯩꯕꯤꯕ ꯑꯣꯏꯁꯅꯨ꯫ ꯃꯊꯪꯒꯤ ꯁꯟꯗꯦ ꯅꯨꯃꯤꯠꯇ ꯑꯃꯨꯛ ꯂꯥꯛꯆꯒꯦ ꯂꯥꯏꯚꯁꯦ꯫ ꯃꯊꯪꯒꯤ ꯁꯟꯗꯦ ꯅꯨꯃꯤꯠ ꯃꯌꯥꯝ ꯑꯁꯤꯒꯤ ꯃꯇꯝꯁꯤꯗ ꯑꯗꯨꯝ ꯂꯥꯛꯆꯒꯦ꯫ ꯄꯨꯡ 7ꯇꯒꯤ ꯂꯥꯏꯚ ꯂꯥꯛꯆꯒꯦ꯫ ꯃꯌꯥꯝꯁꯨ ꯆꯪꯕꯤꯔꯛꯎ꯫ ꯑꯗꯣꯝꯒꯤ ꯄ꯭ꯔꯦꯌꯔ ꯂꯩꯕ ꯇꯥꯔꯒꯗꯤ ꯄ꯭ꯔꯦꯌꯔ ꯔꯤꯀ꯭ꯋꯦꯁ ꯊꯝꯕꯤꯔꯝꯃꯨ꯫ ꯏꯁꯣꯔꯗ ꯑꯩꯅ ꯍꯥꯏꯖꯈꯤꯕ ꯄ꯭ꯔꯦꯌꯔ ꯄꯨꯝꯅꯃꯛꯇꯣ ꯄ꯭ꯔꯚꯨ ꯖꯤꯁꯨꯅ ꯇꯥꯈ꯭ꯔꯕꯅꯤ꯫ ꯑꯗꯣꯝꯗ, ꯑꯗꯣꯝꯒꯤ ꯄꯨꯟꯁꯤꯗ ꯑꯍꯣꯡꯕ ꯂꯥꯛꯀꯅꯤ꯫ ꯑꯗꯣꯝꯒꯤ ꯄꯨꯟꯁꯤꯗ, ꯑꯗꯣꯝꯗ ꯃꯤꯔꯦꯀꯜꯁ ꯂꯥꯛꯀꯅꯤ, in the name of Lord Jesus, Lord and Savior Jesus Christ. Amen.